ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯩꯈꯣꯏꯒꯤ ꯁ꯭ꯀꯨꯜ ꯍꯥꯏꯔꯤꯕ ꯋꯥꯔꯤ ꯑꯗꯨꯒꯤ ꯑꯅꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯍꯩꯅꯧꯖꯣꯝ ꯄꯥꯝꯕꯤ ꯑꯗꯨꯒꯤ ꯍꯥꯏꯊꯔꯛꯄ ꯃꯁꯥ ꯑꯃꯠꯇ ꯃꯤꯒꯤ ꯃꯑꯣꯡ ꯃꯥꯟꯕ, ꯃꯁꯝ ꯃꯅꯥ ꯏꯁꯥꯡ ꯁꯥꯡꯕ, ꯐꯤꯃꯨ ꯁꯦꯠꯄ, ꯃꯃꯤꯠꯅ ꯏꯂꯪ ꯂꯪꯕ ꯑꯃ ꯃꯈꯨꯠꯅ ꯃꯁꯥꯗꯨꯗ ꯑꯃꯗꯤ ꯃꯈꯣꯡꯅ ꯀꯣꯠꯁꯤꯜꯂꯒ ꯌꯥꯟꯊꯔꯒ ꯐꯤꯔꯦ ꯐꯤꯔꯦ ꯍꯥꯏꯗꯨꯅ ꯂꯩꯔꯝꯃꯤ꯫ ꯃꯀꯣꯛ ꯑꯗꯨꯅ ꯂꯣꯡꯊꯦꯛ ꯊꯦꯛꯑꯒ ꯌꯥꯟꯊꯔꯒ ꯂꯩꯔꯝꯕꯗꯨ ꯎꯕꯗ ꯂꯩꯍꯥꯎ ꯈꯪꯄ꯭ꯔꯦꯛ ꯈꯪꯗꯨꯅ ꯌꯥꯝꯅ ꯀꯟꯅ ꯂꯥꯎꯔꯒ ꯏꯃꯨꯡꯂꯣꯝꯗ ꯆꯦꯟꯁꯤꯟꯅꯕ ꯇꯧꯕꯗ ꯈꯨꯗꯤ ꯊꯤꯖꯤꯟꯗꯨꯅ ꯇꯨꯁꯤꯜꯂꯤ꯫ ꯑꯗꯨꯝꯅ ꯍꯦꯛ ꯇꯨꯁꯤꯟꯈꯤꯕꯒ ꯍꯩꯅꯧꯖꯣꯝ ꯄꯥꯝꯕꯤꯗ ꯅꯞꯇꯨꯅ ꯂꯩꯍꯧꯕ ꯀꯔꯤꯅꯣ ꯈꯪꯗꯕ ꯃꯤꯒꯤ ꯃꯑꯣꯡ ꯃꯥꯟꯕ ꯑꯗꯣ ꯂꯩꯃꯥꯏꯗ ꯕꯨꯗ꯭ꯔꯨꯞ ꯂꯥꯎꯅ ꯇꯥꯔꯛꯈꯤꯕꯒꯤ ꯃꯈꯣꯜ ꯇꯥꯈꯤ꯫ ꯃꯇꯝ ꯑꯗꯨꯗ ꯂꯩꯍꯥꯎ ꯏꯃꯨꯡꯂꯣꯝꯗ ꯆꯦꯟꯁꯤꯜꯂꯛꯅꯕ ꯍꯣꯠꯅꯕꯗ ꯃꯍꯥꯛ ꯑꯗꯣ ꯃꯥꯡꯒꯣꯜꯗ ꯑꯃꯨꯛꯀꯁꯨ ꯇꯨꯁꯤꯜꯂꯤ꯫ ꯑꯗꯨꯝꯅ ꯒꯨꯗ꯭ꯔꯨꯡ ꯒꯨꯗ꯭ꯔꯨꯡ ꯆꯦꯟꯕ ꯑꯃꯗꯤ ꯇꯨꯁꯟꯕꯒꯤ ꯃꯈꯣꯜ ꯇꯥꯕꯗꯨꯗ ꯁꯥꯒꯔꯁꯨ ꯍꯧꯒꯠꯂꯛꯂꯤ꯫ ꯃꯇꯝ ꯑꯗꯨꯗ ꯁꯥꯒꯔꯅ, "ꯀꯅꯥꯅꯣꯅꯦ ꯃꯄꯥꯟꯗ ꯕꯨꯗ꯭ꯔꯨꯡ ꯕꯨꯗ꯭ꯔꯨꯡ ꯇꯧꯔꯤꯕꯁꯤꯕꯣ? ꯍꯥꯏ, ꯂꯩꯍꯥꯎ!" ꯑꯁꯨꯝꯅ ꯍꯥꯏꯔꯒ ꯁꯥꯒꯔꯅ ꯐꯃꯨꯡꯗ ꯌꯦꯡꯂꯛꯄꯗꯗꯤ ꯂꯩꯍꯥꯎꯗꯤ ꯐꯃꯨꯡꯗ ꯍꯤꯞꯂꯝꯗ꯭ꯔꯦ꯫ ꯂꯩꯍꯥꯎ ꯂꯩꯔꯝꯗꯕ ꯑꯗꯨꯗ ꯁꯥꯒꯔ ꯁ꯭ꯋꯥꯏ ꯂꯥꯎꯏ꯫ ꯃꯁꯤꯗꯒꯤꯗꯤ ꯁꯥꯒꯔꯗꯣ ꯐꯨꯛ ꯍꯧꯒꯠꯇꯨꯅ ꯃꯄꯥꯟ ꯂꯥꯡꯗ ꯄꯔꯞ ꯄꯔꯞ ꯇꯣꯔꯆ ꯂꯥꯏꯠ ꯑꯃ ꯄꯥꯏꯔꯒ ꯊꯣꯔꯛꯂꯤ꯫ ꯃꯍꯥꯛꯅ ꯑꯗꯨꯝꯅ ꯇꯣꯔꯆ ꯂꯥꯏꯠ ꯑꯃ ꯄꯥꯏꯔꯒ ꯃꯄꯥꯟꯗ ꯊꯣꯛꯂꯛꯄ ꯃꯇꯝꯗꯗꯤ ꯂꯩꯍꯥꯎꯗꯣ ꯁꯨꯃꯥꯡ ꯑꯗꯨꯗ ꯀꯣꯏꯅ ꯀꯣꯏꯅ ꯆꯣꯡꯕꯒ ꯐꯟꯕꯒ ꯑꯃꯨꯛꯇꯣꯏꯕ ꯖꯒꯣꯏ ꯁꯥꯔꯤꯕ꯭ꯔꯥ ꯀꯔꯤꯅꯣꯃ ꯇꯧꯗꯨꯅ ꯂꯩꯔꯝꯂꯤ꯫ ꯑꯗꯨꯒ ꯇꯧꯔꯤꯕ ꯃꯑꯣꯡ ꯑꯗꯨꯁꯨ ꯃꯑꯣꯡ ꯑꯃꯅꯤ꯫ ꯐꯝꯂꯒ ꯃꯁꯥ ꯑꯗꯣ ꯃꯈꯣꯡꯗꯣ ꯁꯨꯔꯨ ꯁꯨꯔꯨ ꯂꯩꯃꯥꯏꯗ ꯅꯣꯏꯔꯤ, ꯑꯗꯨꯒ ꯃꯀꯣꯛ ꯑꯗꯨꯁꯨ ꯈꯣꯔꯣ ꯈꯣꯔꯣ ꯈꯣꯠꯂꯤ, ꯑꯗꯨꯒ ꯃꯈꯨꯠ ꯑꯗꯨꯅꯁꯨ ꯖꯒꯣꯏ ꯁꯥꯕꯒꯨꯝ ꯇꯧꯔꯤ꯫ ꯃꯗꯨ ꯎꯕꯗ ꯁꯥꯒꯔꯅ, "ꯂꯩꯍꯥꯎ, ꯀꯩꯗꯧꯔꯦ? ꯅꯪ ꯀꯩꯗꯧꯔꯒꯦꯕ?" ꯑꯁꯨꯝꯅ ꯍꯥꯏꯔꯒ ꯆꯪꯁꯤꯜꯂꯨꯕꯗ ꯂꯩꯍꯥꯎꯅ ꯁꯥꯒꯔꯗ ꯌꯥꯝꯅ ꯁꯥꯎꯅ ꯌꯦꯡꯉꯛꯏ, ꯑꯗꯨꯗꯨꯒ ꯆꯣꯡꯁꯤꯜꯂꯛꯇꯨꯅ ꯃꯈꯧꯔꯤ ꯑꯗꯨ ꯃꯦꯠꯂꯛꯏ꯫ ꯑꯗꯨꯗ ꯅꯠꯇꯅ ꯃꯃꯥꯏ ꯑꯗꯨꯗꯁꯨ ꯈꯣꯠꯅꯕ ꯇꯧꯔꯛꯄꯗ ꯁꯥꯒꯔꯅ ꯃꯈꯨꯠ ꯑꯗꯣ ꯐꯥꯖꯤꯜꯂꯤ, ꯑꯗꯨꯗꯨꯒ ꯃꯍꯥꯛꯅ ꯃꯈꯨꯠꯀ ꯃꯈ꯭ꯋꯥꯡꯒ ꯄꯥꯟꯅꯅ ꯀꯣꯟꯁꯤꯜꯂꯒ ꯏꯃꯨꯡꯂꯣꯝꯗ ꯆꯤꯡꯕꯣꯏ ꯊꯥꯡꯕꯣꯏ ꯇꯧꯗꯨꯅ ꯄꯨꯁꯤꯜꯂꯛꯂꯤ, ꯑꯗꯨꯒ ꯊꯣꯡ ꯑꯗꯣ ꯂꯣꯟꯁꯤꯜꯂꯤ꯫ ꯃꯇꯝ ꯑꯗꯨꯗ ꯂꯩꯍꯥꯎꯅ, "ꯑꯩ ꯆꯦꯟꯈ꯭ꯔꯒꯦ, ꯑꯩ ꯆꯦꯟꯈ꯭ꯔꯒꯦ, ꯑꯩ ꯆꯦꯟꯈ꯭ꯔꯒꯦ" ꯍꯥꯏꯗꯨꯅ ꯀꯣꯏꯂꯥꯎ ꯂꯥꯎꯔꯤ꯫ ꯃꯇꯝ ꯑꯗꯨꯗ ꯁꯥꯒꯔꯅ, "ꯂꯩꯍꯥꯎ, ꯅꯪ ꯀꯗꯥꯏꯗ ꯆꯠꯀꯦ ꯍꯥꯏꯕꯅꯣ? ꯍꯥ? ꯅꯪ ꯀꯩꯗꯧꯔꯒꯦꯕꯁꯦ? ꯀꯩꯗꯧꯔꯒꯦ ꯍꯥꯏꯕꯅꯤ?" ꯑꯁꯨꯝꯅ ꯂꯩꯍꯥꯎꯗ ꯃꯁꯥ ꯅꯣꯝꯗꯨꯅ ꯌꯥꯝꯅ ꯀꯟꯅ ꯍꯥꯏꯔꯕꯁꯨ ꯂꯩꯍꯥꯎ ꯁꯥꯒꯔꯗ ꯌꯦꯡꯂꯒ ꯌꯥꯝꯅ ꯍꯧꯅ ꯑꯃꯨꯛ ꯅꯣꯛꯂꯛꯂꯦ꯫ ꯑꯗꯨꯗꯨꯒ, "ꯀꯨꯏꯔꯔꯣꯏ, ꯅꯪꯁꯨ ꯀꯨꯏꯔꯔꯣꯏ꯫ ꯅꯪꯅ ꯀꯗꯥꯏ ꯐꯥꯎꯕ ꯑꯩꯒꯤ ꯈꯨꯠꯇꯒꯤ ꯅꯥꯟꯊꯣꯛꯇꯨꯅ ꯆꯦꯟꯕ ꯉꯝꯒꯅꯤ? ꯀꯨꯏꯔꯔꯣꯏ, ꯅꯪꯒꯤ ꯅꯨꯄꯤꯗꯤ ꯉꯁꯤ ꯂꯣꯏꯔꯕꯅꯤ꯫" ꯑꯁꯨꯝꯅ ꯍꯥꯏꯔꯒ ꯑꯃꯨꯛꯁꯨ ꯅꯣꯛꯈ꯭ꯔꯦ꯫ ꯇꯧꯔꯛꯂꯤꯕ ꯃꯑꯣꯡ ꯑꯗꯨꯗ ꯁꯥꯒꯔ ꯄꯥꯈꯠꯄꯅ ꯂꯣꯏꯔꯕꯅꯤ꯫ ꯃꯁꯤꯗꯒꯤꯗꯤ ꯁꯥꯒꯔꯅ ꯂꯩꯍꯥꯎꯁꯦ ꯀꯩꯅꯣꯝꯃ ꯇꯧꯔꯦ ꯍꯥꯏꯕ ꯈꯪꯕꯗꯒꯤ ꯃꯍꯥꯛꯀꯤ ꯃꯁꯥꯗ ꯀꯔꯤ ꯀꯔꯤ ꯄꯣꯠ ꯌꯥꯎꯔꯤꯕꯒꯦ ꯍꯥꯏꯗꯨꯅ ꯌꯦꯡꯉꯛꯏ꯫ ꯍꯥꯏꯕꯗꯤ ꯃꯥꯅ ꯊꯤꯔꯛꯂꯤꯕꯁꯦ ꯑꯇꯩ ꯑꯃꯠꯇ ꯅꯠꯇꯦ, ꯉꯁꯥꯏ ꯃꯍꯥꯛꯀꯤ ꯃꯄꯨ ꯑꯃꯥꯏꯕ ꯄꯣꯏꯔꯩꯅ ꯁꯤꯕꯤꯔꯝꯕ ꯖꯟꯇ꯭ꯔ ꯑꯗꯣ ꯌꯥꯎꯔꯤꯕ꯭ꯔꯥ ꯍꯥꯏꯗꯨꯅ ꯌꯦꯡꯉꯛꯂꯤꯕꯅꯤ꯫ ꯑꯗꯨꯝꯅ ꯌꯦꯡꯉꯛꯄ ꯃꯇꯝꯗꯗꯤ ꯂꯩꯍꯥꯎꯒꯤ ꯃꯁꯥꯗ ꯖꯟꯇ꯭ꯔ ꯑꯗꯣ ꯌꯥꯎꯔꯝꯗ꯭ꯔꯦ꯫ ꯃꯇꯝ ꯑꯗꯨꯗ ꯁꯥꯒꯔꯅ ꯈꯪꯂꯦ ꯃꯗꯨꯗꯤ ꯂꯩꯍꯥꯎꯅ ꯖꯟꯇ꯭ꯔ ꯑꯗꯣ ꯁꯤꯈꯤꯗ꯭ꯔꯦ ꯍꯥꯏꯕꯁꯤ꯫ ꯃꯁꯤꯗꯒꯤ ꯁꯥꯒꯔ ꯌꯥꯝꯅ ꯁꯥꯎꯅ, "ꯖꯟꯇ꯭ꯔ ꯑꯗꯣ ꯅꯉꯣꯟꯗ ꯁꯤꯌꯨ ꯍꯥꯏꯕ ꯅꯠꯇ꯭ꯔꯕ? ꯍꯥ? ꯀꯗꯥꯏꯗ ꯊꯝꯈꯤꯒꯦ? ꯀꯗꯥꯏꯗ ꯊꯝꯈꯤꯒꯦ ꯍꯥꯏꯕꯅꯤ?" ꯑꯗꯨꯝꯅ ꯍꯥꯏꯔꯨꯕꯗ ꯖꯟꯇ꯭ꯔ ꯄꯜꯂꯨꯕ ꯑꯗꯨꯅꯔ ꯈꯪꯗꯦ, ꯂꯩꯍꯥꯎꯗꯣ ꯈꯪꯁꯥꯎ ꯁꯥꯎꯒꯠꯂꯛꯏ꯫ ꯑꯗꯨꯒ ꯁꯥꯒꯔꯕꯨ ꯃꯁꯥ ꯁꯥꯒꯔ ꯂꯥꯛꯇꯨꯅ ꯆꯤꯡꯊꯣꯛꯂꯒ ꯌꯥꯝꯅ ꯀꯟꯅ ꯎꯕꯥꯛ ꯑꯃꯗ ꯊꯣꯝꯖꯤꯟꯅꯕꯒꯤꯗꯃꯛ ꯂꯥꯛꯇꯨꯅ ꯂꯪꯁꯤꯟꯈꯤ꯫ ꯃꯇꯝ ꯑꯗꯨꯗ ꯁꯥꯒꯔ ꯈꯣꯡꯐꯝ ꯆꯥꯍꯧꯗꯗꯨꯅ ꯃꯥꯅ ꯈꯪꯆꯤꯡ ꯆꯤꯡꯉꯒ ꯏꯟꯊꯣꯔꯛꯄ ꯑꯗꯨꯗ ꯃꯍꯥꯛ ꯎꯀ꯭ꯔꯣꯡ ꯀꯥꯡꯈ꯭ꯔꯣꯡ ꯃꯔꯛ ꯑꯗꯨꯗ ꯒꯣꯔꯣꯡ ꯒꯔꯥꯡ ꯂꯥꯎꯅ ꯇꯨꯁꯜꯂꯤ꯫ ꯃꯈ꯭ꯋꯥꯡꯗꯁꯨ ꯈꯔ ꯅꯥꯔꯦ, ꯃꯈꯣꯡ ꯈꯨꯔꯥꯏ ꯑꯗꯨꯁꯨ ꯎꯕꯥꯛꯇ ꯌꯩꯁꯤꯟꯈꯤꯕꯒꯤ, ꯇꯦꯕꯜꯗ ꯌꯩꯁꯤꯟꯈꯤꯕꯒꯤ ꯈꯔꯁꯨ ꯅꯥꯔꯤ꯫ ꯃꯁꯤꯗꯒꯤ ꯁꯥꯒꯔ ꯁꯦꯛ ꯁꯦꯛꯇꯨꯅ ꯍꯧꯒꯠꯂꯛꯂꯒ ꯂꯩꯍꯥꯎꯒꯤ ꯃꯅꯥꯛꯇ ꯆꯦꯟꯁꯤꯜꯂꯛꯂꯒ, "ꯅꯪꯅ ꯇꯧꯔꯤꯕꯁꯦ ꯀꯔꯤꯒꯤꯅꯣ? ꯅꯪꯅ ꯇꯧꯔꯤꯕꯁꯦ ꯀꯔꯤꯒꯤꯅꯣ?" ꯑꯁꯨꯝꯅ ꯍꯥꯏꯔꯒ ꯂꯩꯍꯥꯎꯕꯨ ꯃꯈꯨꯠ ꯃꯈꯣꯡ ꯀꯟꯅ ꯐꯥꯖꯤꯟꯗꯨꯅ ꯄꯨꯟꯁꯤꯟꯅꯕꯒꯤꯗꯃꯛꯇ ꯃꯅꯥꯛ ꯑꯗꯥꯏꯗ ꯂꯩꯔꯝꯕ ꯂꯩꯍꯥꯎꯒꯤ ꯏꯟꯅꯐꯤ ꯑꯃ ꯃꯍꯥꯛꯅ ꯂꯧꯔꯒ ꯆꯧꯀ꯭ꯔꯤꯒ ꯄꯥꯅꯅ ꯀꯤꯁꯜꯂꯤ, ꯑꯗꯨꯒ ꯇꯦꯕꯜꯗ ꯑꯃꯨꯛ ꯀꯤꯁꯤꯟꯗꯨꯅ ꯊꯝꯈ꯭ꯔꯦ꯫ ꯃꯇꯝ ꯑꯗꯨꯗ ꯂꯩꯍꯥꯎꯗꯤ ꯑꯁꯤꯕꯒꯨꯝ ꯃꯀꯣꯛ ꯑꯗꯨ ꯅꯣꯟꯊꯔꯒ ꯐꯗ꯭ꯔꯥꯛ ꯇꯥꯗꯨꯅ ꯑꯃꯨꯛ ꯂꯩꯊꯣꯛꯈꯤ꯫ ꯃꯇꯝ ꯑꯗꯨꯗ ꯁꯥꯒꯔ ꯃꯀꯣꯛ ꯄꯥꯏꯗꯨꯅ ꯀꯔꯤ ꯇꯧꯁꯤꯒꯦ ꯍꯥꯏꯗꯨꯅ ꯈꯜꯂꯤꯉꯩ, ꯊꯣꯡ ꯑꯗꯣꯝꯗ ꯀꯣꯛ ꯀꯣꯛ ꯀꯅꯥꯒꯨꯝꯕ ꯑꯃꯅ ꯊꯣꯡ ꯊꯤꯜꯂꯛꯏ, ꯑꯗꯨꯒ ꯁꯨꯃꯥꯡꯗꯁꯨ, "ꯁꯥꯔ, ꯁꯥꯔ, ꯁꯥꯔ ꯁꯥꯒꯔ ꯂꯩꯕꯤꯗꯕ꯭ꯔꯣ? ꯁꯥꯔ!" ꯑꯗꯨꯝꯅ ꯀꯧꯔꯛꯄꯗꯨ ꯇꯥꯕꯗ ꯁꯥꯒꯔꯅ, "ꯀꯅꯥꯅꯣ ꯑꯃꯨꯛ ꯂꯥꯛꯂꯤꯕꯁꯤꯅ? ꯗꯣꯅꯣ ꯍꯣꯏꯒꯤ ꯀꯥꯡꯕꯨ ꯃꯥꯜꯂꯤ꯫ ꯀꯔꯤ ꯑꯃꯨꯛ ꯇꯧꯔꯕꯖꯥꯠꯅꯣ? ꯑꯁ, ꯐꯔꯦꯗ ꯃꯈꯣꯏ ꯂꯥꯛꯄ꯫" ꯑꯁꯨꯝꯅ ꯈꯜꯂꯒ ꯁꯥꯒꯔ ꯊꯣꯡ ꯑꯗꯣ ꯄꯔꯞ ꯄꯔꯞ ꯍꯥꯡꯉꯤ꯫ ꯑꯗꯨꯒ, "ꯍꯩ, ꯀꯩꯗꯧꯔꯦ ꯅꯣꯏ ꯄꯔꯞ ꯄꯔꯞ ꯂꯥꯛꯂꯕꯗꯤ? ꯆꯪꯉꯣ, ꯆꯪꯉꯣ, ꯏꯃꯨꯡꯗ ꯆꯪꯉꯣ꯫" ꯑꯁꯨꯝꯅ ꯍꯥꯏꯔꯒ ꯏꯃꯨꯡꯗ ꯂꯣꯏꯅꯃꯛ ꯀꯧꯁꯤꯜꯂꯤ꯫ ꯃꯇꯝ ꯑꯗꯨꯗ ꯗꯣꯅꯣꯅ, "ꯑꯃꯥꯏꯕꯔꯥ ꯃꯤꯔꯥ ꯀꯔꯤꯅꯣ ꯈꯪꯗꯦ, ꯃꯈꯣꯏꯒꯤ ꯀꯣꯏꯁꯤꯜꯂꯤꯕ ꯂꯪꯁꯤꯡ ꯑꯗꯣ ꯂꯣꯏꯅꯃꯛ ꯊꯥꯗꯠꯂꯒ ꯈꯔ ꯃꯈꯩꯗꯤ ꯀꯣꯟꯁꯤꯜꯂꯒ ꯃꯇꯨꯝ ꯇꯥꯁꯤꯜꯂꯒ ꯊꯅꯝꯕ ꯑꯃꯗꯤ ꯂꯥꯏ ꯆꯪꯗꯅꯕꯅꯤ ꯍꯥꯏꯗꯨꯅ ꯆꯤꯡꯉꯝꯕ ꯁꯤꯟꯗꯨꯔ ꯑꯗꯨꯅ ꯃꯈꯣꯡꯅ ꯃꯨꯊꯠꯂꯝꯕꯒꯤ ꯋꯥꯔꯤꯁꯤꯡ ꯑꯗꯣ ꯂꯤꯗꯨꯅ ꯈꯪꯍꯜꯂꯤ꯫ ꯃꯇꯝ ꯑꯗꯨꯗ ꯁꯥꯒꯔꯅ, "ꯐꯔꯦ, ꯑꯃꯕꯨ ꯑꯣꯏꯔꯦ, ꯑꯃꯕꯨ ꯑꯣꯏꯔꯦ, ꯑꯩ ꯍꯧꯖꯤꯛꯃꯛ ꯏꯄꯨ ꯑꯃꯥꯏꯕ ꯄꯣꯏꯔꯩꯗꯣ ꯀꯧꯔꯨꯗꯕ ꯌꯥꯗ꯭ꯔꯦ꯫ ꯁꯦ, ꯅꯣꯏꯒꯤ ꯃꯦꯗꯥꯝꯗꯣ ꯉꯥꯎꯔꯤ ꯐꯔꯤ ꯇꯧꯔꯒ ꯂꯩꯍꯧꯔꯤꯕꯅꯤ, ꯅꯈꯣꯏ ꯈꯔ ꯑꯃꯨꯛꯇ ꯁꯦꯟꯅꯔꯝꯃꯨ꯫" ꯑꯁꯨꯝꯅ ꯁꯥꯒꯔꯅ ꯍꯥꯏꯔꯛꯄ ꯑꯗꯨꯗ ꯂꯩꯔꯤꯕ ꯃꯌꯥꯝ ꯑꯗꯨꯅ, "ꯀꯔꯤꯅꯣ ꯍꯥꯏꯁꯤꯕꯣ? ꯁꯥꯔ ꯈꯣꯏꯒꯤ ꯏꯃꯨꯡꯗꯁꯨ ꯇꯧꯕ꯭ꯔꯣ?" ꯍꯥꯏꯗꯨꯅ ꯍꯪꯉꯤ꯫ ꯃꯇꯝ ꯑꯗꯨꯗ ꯁꯥꯒꯔꯅ, "ꯍꯣꯏ, ꯑꯁꯦꯡꯕꯅꯤꯅꯦ ꯑꯩꯅ ꯍꯥꯏꯔꯤꯕꯁꯦ꯫ ꯑꯩꯅ ꯅꯈꯣꯏꯗ ꯑꯃꯨꯛ ꯐꯥꯒꯤ ꯇꯧꯈꯤꯗ꯭ꯔꯣ? ꯑꯩꯅ ꯍꯥꯏꯔꯤꯕꯁꯤꯅꯤ, ꯆꯦꯛꯁꯤꯟꯅ ꯁꯦꯟꯅꯔꯝꯃꯨ꯫ ꯀꯔꯤꯒꯨꯝꯕ ꯅꯥꯟꯊꯣꯛꯇꯨꯅ ꯆꯦꯟꯈ꯭ꯔꯦ ꯍꯥꯏꯕꯒꯤ ꯄꯥꯎ ꯇꯥꯍꯜꯂꯕꯗꯤ ꯅꯨꯡꯉꯥꯏꯔꯣꯏꯀꯣ ꯏꯕꯣ꯫" ꯑꯗꯨꯝꯅ ꯋꯥꯔꯤ ꯁꯥꯟꯅꯔꯤꯉꯩ ꯂꯩꯍꯥꯎꯅ ꯍꯧꯅ ꯍꯧꯅ ꯑꯃꯨꯛ ꯅꯣꯛꯂꯛꯏ, ꯑꯗꯨꯒ "ꯃꯤ ꯆꯥꯅꯤꯡꯉꯤ, ꯃꯤ ꯆꯥꯅꯤꯡꯉꯤ" ꯍꯥꯏꯗꯨꯅ ꯀꯣꯏꯂꯥꯎ ꯂꯥꯎꯔꯤ꯫ ꯃꯇꯝ ꯑꯗꯨꯗ ꯗꯣꯅꯣ ꯑꯃꯗꯤ ꯂꯥꯛꯃꯤꯟꯅꯔꯤꯕ ꯃꯍꯥꯛꯀꯤ ꯊꯕꯛ ꯁꯨꯃꯤꯟꯅꯕꯁꯤꯡ ꯑꯗꯨꯗꯤ ꯄꯥꯈꯠꯄꯅ ꯂꯣꯏꯔꯕꯅꯤ꯫ ꯃꯇꯥꯡ ꯑꯗꯨꯗ ꯁꯥꯒꯔꯅ, "ꯇꯨ, ꯎꯔꯕꯁꯦ, ꯑꯩꯅ ꯄꯨꯜꯂꯒ ꯊꯅꯝꯕꯅꯤ꯫ ꯅꯈꯣꯏ ꯑꯃꯨꯛꯇ ꯁꯪꯉꯝꯃꯨꯀꯣ꯫" ꯑꯁꯨꯝꯅ ꯍꯥꯏꯔꯒ ꯁꯥꯒꯔ ꯃꯄꯥꯟꯗ ꯄꯔꯞ ꯄꯔꯞ ꯊꯣꯛꯂꯛꯏ꯫ ꯃꯍꯥꯛꯅ ꯃꯄꯥꯟ ꯊꯣꯛꯂꯛꯄꯗ ꯌꯨꯝꯊꯪꯅꯕꯗ ꯂꯩꯕ ꯃꯤꯑꯣꯏꯁꯤꯡꯅ, "ꯀꯔꯤ ꯇꯧꯔꯕꯒꯦ ꯅꯈꯣꯏ ꯏꯃꯨꯡꯅ ꯑꯁꯨꯛ ꯂꯥꯡꯉꯤꯁꯤꯕꯨ?" ꯍꯥꯏꯗꯨꯅ ꯍꯪꯉꯛꯏ꯫ ꯃꯇꯝ ꯑꯗꯨꯗ ꯁꯥꯒꯔꯅ ꯇꯧꯔꯤꯕꯁꯤꯡ ꯑꯗꯣ ꯂꯣꯏꯅꯃꯛ ꯍꯥꯏꯔꯤ꯫ ꯃꯁꯤꯗꯒꯤꯗꯤ ꯌꯨꯝꯒꯤ ꯌꯨꯝꯊꯪꯅꯕ ꯑꯗꯨꯒꯤ ꯅꯨꯄꯤꯁꯤꯡ ꯈꯔ ꯊꯣꯛꯂꯒ ꯂꯩꯍꯥꯎꯒꯤ ꯃꯅꯥꯛ ꯆꯪꯁꯤꯟꯗꯨꯅ, "ꯀꯔꯤꯅꯣ ꯇꯧꯔꯤꯕꯁꯤꯕꯨ?" ꯍꯥꯏꯗꯨꯅ ꯌꯦꯡꯉꯤ꯫ ꯃꯇꯝ ꯑꯗꯨꯗ ꯂꯩꯍꯥꯎꯗꯤ ꯂꯥꯛꯂꯤꯕ ꯃꯤꯑꯣꯏꯁꯤꯡ ꯑꯗꯨꯗ ꯃꯨꯟꯅ ꯃꯨꯟꯅ ꯌꯦꯡꯂꯒ ꯃꯇꯤꯟ ꯁꯤꯠꯆꯤꯟꯕ ꯌꯥꯎ ꯑꯃꯗꯤ "ꯅꯈꯣꯏꯁꯨ ꯂꯣꯏꯅꯃꯛ ꯑꯩꯅ ꯅꯉꯛ ꯊꯥꯗꯠꯇꯨꯅ ꯍꯥꯠꯀꯅꯤ" ꯍꯥꯏꯗꯨꯅ ꯀꯤꯍꯟꯕ ꯌꯥꯎ ꯀꯌꯥ ꯑꯃ ꯙꯞ ꯇꯧꯔꯤ꯫ ꯇꯧꯔꯛꯂꯤꯕ ꯃꯑꯣꯡ ꯑꯗꯨꯗ ꯂꯩꯔꯤꯕ ꯅꯨꯄꯤ ꯃꯌꯥꯝ ꯑꯗꯨꯁꯨ ꯀꯤꯔꯛꯂꯗꯨꯅ ꯃꯈꯣꯏꯁꯨ ꯃꯄꯥꯟꯗ ꯊꯣꯛꯈꯤꯅꯕ ꯇꯧꯏ꯫ ꯑꯗꯨꯕꯨ ꯁꯥꯒꯔꯅ ꯃꯍꯥꯛ ꯅꯥꯟꯊꯣꯛꯇꯨꯅ ꯆꯦꯜꯍꯜꯂꯝꯒꯅꯨ, ꯑꯩ ꯑꯃꯥꯏꯕ ꯀꯧꯔꯨꯒꯦ ꯍꯥꯏꯔꯝꯂꯒ ꯄꯣꯏꯔꯩ ꯈꯣꯡꯂꯩ ꯊꯨꯅ ꯃꯍꯥꯛꯀꯤ ꯒꯥꯔꯤ ꯑꯗꯨ ꯁ꯭ꯇꯥꯔꯠ ꯇꯧꯗꯨꯅ ꯑꯃꯥꯏꯕ ꯀꯧꯅꯕꯒꯤꯗꯃꯛꯇ ꯆꯠꯈꯤ꯫ ꯃꯗꯨꯒꯤ ꯃꯇꯨꯡ ꯍꯧꯖꯤꯛꯇꯤ ꯁꯥꯒꯔꯗꯣ ꯑꯃꯥꯏꯕ ꯄꯣꯏꯔꯩꯒꯤ ꯃꯌꯨꯝ ꯌꯧꯔꯛꯂꯤ꯫ ꯁꯣꯝꯗꯅ ꯌꯥꯗꯣꯗꯣ ꯄꯔꯞ ꯄꯔꯞ ꯆꯦꯜꯂꯛꯄꯅ ꯃꯍꯥꯛꯀꯤ ꯊꯩꯕꯣꯡ ꯑꯗꯨꯒꯤ ꯃꯅꯥꯛ ꯌꯧꯁꯤꯜꯂꯛꯂꯤ꯫ ꯑꯗꯨꯒ ꯃꯍꯥꯛꯅ, "ꯉꯁꯤꯁꯨ ꯑꯃꯨꯛ ꯁꯣꯏꯔꯕ? ꯑꯗꯨ ꯑꯣꯏꯕ ꯇꯥꯔꯒꯗꯤ ꯀꯝꯗꯧꯁꯤꯒꯦ? ꯍꯦꯔꯥ, ꯍꯟꯗꯛꯃꯨꯛꯁꯤ ꯑꯩꯅ ꯃꯈꯣꯏꯒꯤ ꯃꯅꯥꯛꯇ ꯂꯥꯏ ꯊꯥꯖꯤꯟꯕ ꯌꯥꯔꯒꯅꯤ꯫ ꯂꯪ ꯑꯗꯨꯁꯨ ꯑꯩꯅ ꯊꯥꯗꯠꯂꯝꯂꯕꯅꯤ, ꯑꯗꯨꯒ ꯆꯪꯕ ꯌꯥꯅꯕ ꯂꯝꯕꯤ ꯑꯗꯨꯁꯨ ꯑꯩꯅ ꯁꯦꯝꯂꯝꯂꯕꯅꯤꯅ ꯕꯨꯠ ꯊꯥꯖꯤꯜꯂꯒ ꯃꯈꯣꯏꯕꯨ ꯉꯁꯤꯗꯤ ꯑꯔꯥꯛ ꯑꯈꯪ ꯑꯃꯗ ꯅꯠꯇꯅ ꯃꯤꯁꯤ ꯃꯤꯅꯥ ꯈꯔ ꯅꯪꯍꯟꯈꯤ꯫ ꯑꯗꯨꯝꯅ ꯈꯜꯂꯒ ꯑꯃꯥꯏꯕ ꯌꯥꯗꯣꯅ ꯂꯩꯋꯥ ꯃꯟꯇ꯭ꯔ ꯈꯔ ꯁꯣꯜꯂꯕ ꯃꯇꯨꯡꯗ ꯃꯍꯥꯛꯅ ꯁꯥꯟꯅꯕ ꯂꯥꯏꯁꯤꯡꯗꯣ ꯀꯧꯊꯣꯛꯂꯦ꯫ ꯃꯗꯨꯒꯤ ꯃꯇꯨꯡꯗ ꯌꯥꯗꯣꯅ ꯁꯥꯒꯔꯒꯤ ꯁ꯭ꯀꯨꯜ ꯁꯥꯐꯝ ꯑꯣꯏꯔꯤꯕ ꯃꯐꯝ ꯑꯗꯨꯗ ꯚꯨꯠꯁꯤꯡ ꯑꯗꯣ ꯊꯥꯔꯛꯏ꯫ ꯃꯇꯧ ꯑꯁꯨꯝꯅ ꯚꯨꯠꯁꯤꯡ ꯑꯗꯨꯅ ꯈꯣꯂꯥ ꯑꯗꯨꯒꯤ ꯃꯅꯥꯛ ꯌꯧꯔꯛꯄꯗꯗꯤ ꯀꯔꯤꯒꯨꯝꯕꯤ ꯑꯃꯠꯇ ꯂꯩꯔꯝꯗꯦ, ꯆꯦꯛ ꯃꯣꯛ ꯂꯥꯎꯗꯦ, ꯃꯤꯁꯨ ꯑꯃꯠꯇ ꯂꯩꯔꯝꯗꯦ꯫ ꯃꯁꯤꯗꯒꯤꯗꯤ ꯌꯥꯗꯣꯒꯤ ꯃꯅꯥꯛꯇ ꯚꯨꯠ ꯄ꯭ꯔꯦꯠꯁꯤꯡ ꯑꯗꯣ ꯑꯃꯨꯛ ꯍꯟꯅ ꯂꯥꯛꯅꯔꯤ꯫ ꯑꯗꯨꯗꯨꯒ "ꯀꯅꯥꯁꯨ ꯂꯩꯍꯧꯗꯦ, ꯑꯩꯈꯣꯏꯕꯨ ꯃꯇꯝ ꯃꯥꯡꯍꯜꯂꯤꯕ ꯀꯔꯤꯒꯤꯅꯣ? ꯅꯪꯅ ꯑꯩꯈꯣꯏꯗ ꯁꯥꯟꯅꯔꯤꯕꯁꯤ ꯀꯔꯤꯒꯤꯅꯣ?" ꯍꯥꯏꯗꯨꯅ ꯌꯥꯗꯣꯗ ꯊꯤꯅ ꯆꯩꯔꯛꯏ꯫ ꯃꯇꯝ ꯑꯗꯨꯗ ꯌꯥꯗꯣꯗꯤ ꯍꯔꯥꯎꯕꯅ ꯂꯣꯏꯔꯤ, ꯃꯤ ꯑꯃꯠꯇ ꯂꯩꯍꯧꯗꯦ ꯍꯥꯏꯕꯗꯨ ꯇꯥꯕꯗ꯫ ꯃꯁꯤꯗꯒꯤꯗꯤ ꯌꯥꯗꯣꯅ, "ꯐꯔꯦ, ꯐꯔꯦ, ꯑꯗꯨ ꯑꯣꯏꯔꯕꯗꯤ ꯅꯈꯣꯏꯒꯤ ꯉꯁꯤꯒꯤ ꯊꯕꯛ ꯊꯧꯒꯥꯏ ꯂꯣꯏꯔꯦ꯫ ꯑꯩꯅ ꯊꯣꯛꯄ ꯍꯣꯠꯅꯖꯔꯨꯔꯒꯦ, ꯅꯈꯣꯏꯁꯨ ꯅꯍꯟꯐꯝꯗ ꯍꯜꯂꯨ꯫" ꯑꯁꯨꯝꯅ ꯍꯥꯏꯗꯨꯅ ꯌꯥꯗꯣꯅ ꯄꯤꯐꯝ ꯊꯣꯛꯄ ꯆꯥꯛꯊꯥ ꯈꯔ ꯄꯤꯔꯕꯒꯤ ꯇꯨꯡꯗ ꯍꯧꯖꯤꯛꯇꯤ ꯇꯤꯃꯨ ꯂꯥꯏꯃꯨꯁꯤꯡ ꯑꯗꯣ ꯂꯣꯏꯅꯃꯛ ꯃꯥꯡꯈ꯭ꯔꯦ꯫ ꯃꯁꯤꯗꯒꯤꯗꯤ ꯌꯥꯗꯣ ꯁ꯭ꯀꯨꯜ ꯁꯥꯅꯤ ꯍꯥꯏꯗꯨꯅ ꯇꯧꯔꯤꯕ ꯈꯣꯂꯥ ꯑꯗꯨꯗ ꯃꯍꯥꯛ ꯄꯔꯞ ꯄꯔꯞ ꯑꯃꯨꯛ ꯂꯥꯛꯂꯦ꯫ ꯃꯍꯥꯛꯅ ꯑꯗꯨꯝꯅ ꯂꯥꯛꯄ ꯃꯇꯝꯗꯗꯤ ꯀꯅꯥ ꯑꯃꯠꯇ ꯂꯩꯔꯝꯗ꯭ꯔꯤ, ꯃꯩꯕꯨꯗꯤ ꯊꯥꯜꯂꯝꯃꯤ꯫ ꯃꯗꯨ ꯎꯕꯗ ꯌꯥꯗꯣꯗꯤ ꯍꯔꯥꯎꯕꯅ ꯂꯣꯏꯔꯦ꯫ ꯃꯁꯤꯗꯒꯤꯗꯤ ꯃꯍꯥꯛ ꯈꯣꯡꯂꯩ ꯊꯨꯅ ꯄꯔꯞ ꯄꯔꯞ ꯆꯪꯁꯤꯜꯂꯛꯂꯒ ꯃꯍꯥꯛꯀꯤ ꯆꯐꯨ ꯑꯍꯤꯡꯕꯗ ꯌꯥꯎꯔꯤꯕ ꯄꯣꯠꯂꯝ ꯆꯩꯔꯝꯁꯤꯡ ꯑꯗꯣ ꯃꯐꯝ ꯆꯥꯅ ꯀꯅꯥꯁꯨ ꯈꯪꯂꯔꯣꯏ ꯎꯔꯣꯏꯗꯕ ꯃꯐꯝ ꯑꯃꯗ ꯐꯨꯝꯅꯕꯒꯤꯗꯃꯛꯇ ꯇꯧꯈꯥꯏꯔꯛꯂꯤ꯫ ꯁꯣꯝꯗꯅ ꯁꯥꯒꯔ ꯑꯃꯥꯏꯕ ꯄꯣꯏꯔꯩꯒꯤ ꯃꯅꯥꯛꯇ ꯌꯧꯔꯕꯗ ꯑꯃꯥꯏꯕ ꯄꯣꯏꯔꯩꯗ ꯋꯥꯔꯝ ꯄꯨꯝꯅꯃꯛ ꯇꯝꯂꯤ꯫ ꯑꯗꯨꯒ ꯃꯍꯥꯛꯀꯤ ꯅꯨꯄꯤ ꯂꯩꯍꯥꯎꯅ ꯖꯟꯇ꯭ꯔ ꯑꯗꯨ ꯁꯤꯗꯕꯗꯒꯤ ꯍꯧꯖꯤꯛꯇꯤ ꯂꯥꯏꯑꯣꯛ ꯇꯤꯜꯑꯣꯛꯄ ꯇꯧꯗꯨꯅ ꯃꯍꯥꯛ ꯆꯨꯔꯣꯟ ꯄꯥꯔꯣꯟ ꯂꯣꯟꯗꯨꯅ ꯂꯥꯎ ꯈꯣꯡꯗꯨꯅ ꯂꯩꯍꯧꯔꯤ ꯍꯥꯏꯕ ꯋꯥꯐꯝ ꯇꯝꯂꯤ꯫ ꯋꯥꯐꯝ ꯑꯗꯨ ꯇꯥꯕꯗ ꯑꯃꯥꯏꯕ ꯄꯣꯏꯔꯩꯁꯨ ꯌꯥꯝꯅ ꯁꯥꯎꯅꯤꯡꯈꯤ, ꯃꯍꯥꯛꯅ ꯍꯥꯏꯕ ꯋꯥꯗ ꯍꯤꯛꯇꯣꯛꯈꯤꯕ ꯑꯗꯨꯗ꯫ ꯃꯁꯤꯗꯒꯤꯗꯤ ꯄꯣꯏꯔꯩꯅ, "ꯐꯔꯦ, ꯐꯔꯦ, ꯍꯧꯖꯤꯛꯇꯤ ꯊꯣꯛꯈ꯭ꯔꯕꯅꯤꯅ ꯊꯣꯛꯈ꯭ꯔꯦ, ꯑꯩꯈꯣꯏ ꯆꯠꯂꯁꯤ ꯂꯥꯛꯑꯣ" ꯍꯥꯏꯗꯨꯅ ꯑꯃꯥꯏꯕ ꯄꯣꯏꯔꯩ ꯑꯃꯗꯤ ꯁꯥꯒꯔ ꯂꯩꯍꯥꯎꯒꯤ ꯃꯅꯥꯛꯇ ꯑꯃꯨꯛ ꯍꯟꯅ ꯂꯥꯛꯈꯤ꯫ ꯃꯇꯝꯗꯣ ꯑꯍꯤꯡꯒꯤ ꯄꯨꯡ 1ꯃꯨꯛ ꯇꯥꯁꯤꯜꯂꯛꯂꯕꯅꯤ꯫ ꯁꯣꯝꯗꯅ ꯌꯥꯗꯣꯗꯣ ꯃꯍꯥꯛꯅ ꯐꯨꯝꯒꯅꯤ ꯍꯥꯏꯗꯨꯅ ꯄꯨꯔꯛꯂꯤꯕ ꯆꯐꯨ ꯑꯍꯤꯡꯕꯗꯣ ꯍꯧꯖꯤꯛꯇꯤ ꯂꯩꯕꯥꯛ ꯇꯧꯈꯥꯏꯔꯒ ꯐꯨꯝꯖꯤꯟꯕ ꯄꯨꯡꯂꯣꯏ ꯂꯣꯏꯔꯝꯂꯤ꯫ ꯑꯗꯨꯗꯨꯒ ꯇꯞꯅ ꯂꯩꯕꯥꯛ ꯁꯤꯖꯤꯜꯂꯝꯂꯕꯒꯤ ꯇꯨꯡꯗ ꯃꯊꯛꯇ ꯎꯅꯥ ꯋꯥꯅꯥ ꯅꯥꯄꯤ ꯈꯔꯁꯨ ꯐꯨꯝꯖꯤꯜꯂꯝꯃꯤ꯫ ꯑꯗꯨꯝꯅ ꯄꯨꯡꯂꯣꯏ ꯂꯣꯏꯔꯕꯒꯤ ꯇꯨꯡꯗ ꯃꯀꯥ ꯂꯥꯝꯅ ꯃꯍꯥꯛ ꯃꯌꯨꯝꯂꯣꯝꯗ ꯅꯣꯛꯐꯦꯠ ꯅꯣꯛꯐꯦꯠ ꯃꯍꯥꯛꯅ ꯇꯧꯖꯕ ꯊꯕꯛ ꯑꯗꯣ ꯃꯥꯏ ꯄꯥꯛꯂꯦ ꯈꯜꯂꯗꯨꯅ ꯃꯌꯨꯝꯂꯣꯝꯗ ꯍꯟꯈꯤ꯫ ꯃꯇꯝ ꯑꯗꯨꯗ ꯁꯣꯝꯗꯅ ꯀꯝꯗꯧꯔꯤ? ꯑꯃꯥꯏꯕ ꯄꯣꯏꯔꯩꯗꯣ ꯂꯩꯍꯥꯎꯒꯤ ꯃꯅꯥꯛ ꯌꯧꯁꯤꯜꯂꯛꯂꯤ꯫ ꯃꯇꯝ ꯑꯗꯨꯗ ꯂꯩꯍꯥꯎꯅ ꯑꯃꯥꯏꯕ ꯄꯣꯏꯔꯩꯗ ꯌꯥꯝꯅ ꯃꯨꯟꯅ ꯁꯥꯎꯅ ꯌꯦꯡꯉꯤ꯫ ꯑꯗꯨꯒ "ꯀꯔꯤꯒꯤꯗꯃꯛꯇ ꯅꯪ ꯂꯥꯛꯂꯤꯕꯅꯣ? ꯅꯪ ꯆꯠꯈ꯭ꯔꯣ꯫ ꯅꯊ꯭ꯋꯥꯏ ꯍꯤꯡꯅꯤꯡꯂꯕꯗꯤ ꯅꯪ ꯆꯠꯈ꯭ꯔꯣ" ꯍꯥꯏꯗꯨꯅ ꯆꯩꯔꯤ꯫ ꯃꯇꯝ ꯑꯗꯨꯗ ꯑꯃꯥꯏꯕ ꯄꯣꯏꯔꯩꯅ, "ꯀꯔꯤ? ꯑꯩꯉꯣꯟꯗꯕꯨ ꯅꯊ꯭ꯋꯥꯏ ꯍꯤꯡꯅꯤꯡꯂꯕꯗꯤ ꯆꯠꯈ꯭ꯔꯣ ꯍꯥꯏꯖꯕꯒꯁꯨ ꯁꯥꯔꯤ꯫ ꯍꯥꯏ, ꯁꯥꯒꯔ꯫ ꯏꯄꯨ ꯑꯃꯥꯏꯕ꯫" "ꯇꯥꯏꯔꯦꯟ ꯃꯅꯥ ꯑꯃꯗꯤ ꯂꯥꯡꯊ꯭ꯔꯩ ꯃꯇꯣꯟ, ꯑꯗꯨꯗꯨꯒ ꯁꯨꯝꯆꯤꯠ ꯌꯥꯡꯀꯣꯛꯅꯆꯤꯡꯕ ꯈꯔ ꯊꯧꯔꯥꯡ ꯇꯧ꯫ ꯅꯣꯏꯒꯤꯁꯤ ꯂꯩꯃꯥꯡ ꯌꯦꯠꯂꯦ, ꯑꯩ ꯈꯥꯏꯗꯣꯛꯄꯤꯔꯝꯒꯦ꯫" ꯑꯗꯨꯝꯅ ꯍꯥꯏꯔꯛꯄꯗꯨꯗ ꯁꯥꯒꯔꯅ ꯀꯣꯏꯆꯦꯟ ꯆꯦꯟꯗꯨꯅ ꯄꯣꯠꯂꯝ ꯆꯩꯔꯝꯁꯤꯡ ꯑꯗꯣ ꯂꯥꯡꯂꯤ꯫ ꯑꯗꯨꯒ ꯃꯍꯥꯛꯀꯤ ꯊꯕꯛ ꯁꯨꯐꯝ ꯑꯗꯨꯗ ꯂꯩꯔꯤꯕ ꯗꯣꯅꯣ ꯑꯃꯗꯤ ꯃꯈꯣꯏ ꯃꯌꯥꯝꯅꯁꯨ ꯀꯣꯏꯆꯦꯟ ꯆꯦꯟꯗꯨꯅ ꯃꯅꯥꯛ ꯅꯛꯄ ꯑꯗꯨꯋꯥꯏꯗ ꯇꯥꯏꯔꯦꯟ ꯍꯧꯕ꯭ꯔꯥ ꯍꯥꯏꯗꯨꯅ ꯀꯣꯏꯍꯪ ꯍꯪꯅꯔꯕꯒꯤ ꯇꯨꯡꯗ ꯑꯍꯤꯡ ꯑꯗꯨꯗ ꯀꯣꯏꯆꯦꯟ ꯆꯦꯟꯗꯨꯅ ꯇꯥꯏꯔꯦꯟ ꯃꯅꯥꯁꯤꯡ ꯑꯗꯣ ꯊꯧꯔꯥꯡ ꯇꯧꯔꯗꯨꯅ ꯑꯃꯥꯏꯕ ꯄꯣꯏꯔꯩꯗ ꯄꯤꯔꯤ꯫ ꯃꯇꯝ ꯑꯗꯨꯗ ꯑꯃꯥꯏꯕ ꯄꯣꯏꯔꯩꯅ ꯁꯥꯒꯔꯗ, "ꯅꯈꯣꯏꯒꯤꯁꯦ ꯏꯁꯤꯡ ꯋꯥꯠꯂꯤ, ꯏꯁꯤꯡ ꯈꯔꯒ ꯄꯨꯔꯛꯎ, ꯑꯗꯨꯒ ꯏꯁꯤꯡ ꯑꯁꯦ ꯅꯈꯣꯏꯒꯤ ꯏꯃꯨꯡꯗ ꯂꯩꯕ ꯏꯁꯤꯡ ꯌꯥꯗꯦ꯫ ꯍꯧꯖꯤꯛ ꯅꯨꯃꯤꯗꯥꯡ ꯑꯁꯤꯗ ꯁꯣꯛꯄ ꯄꯨꯈ꯭ꯔꯤꯒꯤ ꯏꯁꯤꯡ ꯅꯠꯇ꯭ꯔꯒꯅ ꯇꯨꯔꯦꯜꯒꯤ ꯏꯁꯤꯡ ꯑꯣꯏꯒꯗꯕꯅꯤ" ꯍꯥꯏꯔꯤ꯫ ꯋꯥ ꯑꯗꯨ ꯇꯥꯕꯗ ꯁꯥꯒꯔꯅ ꯄꯨꯈ꯭ꯔꯤꯒꯤ ꯏꯁꯤꯡ ꯑꯣꯏꯅ ꯄꯨꯖꯔꯛꯀꯦ ꯍꯥꯏꯗꯨꯅ ꯃꯍꯥꯛ ꯄꯨꯈ꯭ꯔꯤ ꯇꯥꯟꯅ ꯄꯔꯞ ꯄꯔꯞ ꯆꯦꯟꯈ꯭ꯔꯦ꯫ ꯑꯗꯨꯗꯨꯒ ꯄꯨꯈ꯭ꯔꯤꯗꯒꯤ ꯏꯁꯤꯡ ꯈꯔ ꯁꯣꯛꯂꯒ ꯑꯃꯥꯏꯕ ꯑꯗꯨꯗ ꯄꯤꯔꯤ꯫ ꯃꯁꯤꯗꯒꯤꯗꯤ ꯑꯃꯥꯏꯕ ꯑꯗꯨꯅ ꯏꯁꯤꯡ ꯑꯗꯨꯗ ꯌꯥꯝꯅ ꯃꯨꯟꯅ ꯌꯦꯡꯂꯕꯒꯤ ꯇꯨꯡꯗ, "ꯐꯔꯦ, ꯐꯔꯦ, ꯄꯣꯠꯂꯝ ꯆꯩꯔꯝ ꯊꯕꯛ ꯄꯨꯝꯅꯃꯛ ꯁꯨꯔꯕꯅꯤꯅ ꯑꯩ ꯊꯧꯔꯝ ꯑꯁꯤ ꯍꯧꯅꯅꯕ ꯇꯧꯒꯦ꯫ ꯑꯗꯨꯒ ꯅꯈꯣꯏꯅ ꯈꯪꯒꯗꯕ ꯑꯃ, ꯌꯦꯅꯈꯥ ꯂꯨꯈꯥꯗ ꯃꯤ ꯆꯦꯟꯕꯒꯤ ꯃꯈꯣꯜ ꯇꯥꯔꯕꯗꯤ ꯃꯇꯨꯡ ꯏꯟꯅꯔꯨꯅꯨꯀꯣ, ꯃꯗꯨ ꯇꯤꯟꯃꯨ ꯂꯥꯏꯃꯨ ꯆꯠꯄꯒꯤ ꯈꯣꯟꯖꯦꯜꯅꯤ꯫" ꯑꯗꯨꯝꯅ ꯍꯥꯏꯔꯛꯄꯗ ꯃꯌꯥꯝꯗꯣ ꯀꯤꯔꯗꯨꯅ ꯃꯥꯡꯒꯣꯜꯂꯣꯝꯗ ꯄꯔꯞ ꯄꯔꯞ ꯀꯥꯈꯠꯅꯩ꯫ ꯃꯁꯤꯗꯒꯤꯗꯤ ꯑꯃꯥꯏꯕ ꯄꯣꯏꯔꯩꯅ ꯂꯩꯍꯥꯎꯒꯤ ꯃꯅꯥꯛꯇ ꯆꯪꯁꯤꯜꯂꯛꯂꯒ ꯄꯣꯠꯂꯝ ꯆꯩꯔꯝꯁꯤꯡ ꯑꯗꯣ ꯊꯦꯝꯗꯨꯅ ꯊꯝꯂꯕꯒꯤ ꯇꯨꯡꯗ ꯂꯩꯋꯥ ꯃꯟꯇ꯭ꯔ ꯃꯊꯪ ꯃꯊꯪ ꯁꯣꯟꯗꯨꯅ ꯇꯥꯏꯔꯦꯟ ꯑꯗꯨꯅ ꯏꯁꯤꯡ ꯑꯗꯨꯗ ꯂꯨꯞꯁꯤꯜꯂꯒ ꯂꯩꯋꯥ ꯃꯟꯇ꯭ꯔ ꯀꯌꯥ ꯁꯣꯜꯂꯗꯨꯅ ꯆꯥꯏꯊꯣꯔꯛꯏ꯫ ꯑꯗꯨꯝꯅ ꯇꯧꯔꯛꯄ ꯑꯗꯨꯗ ꯂꯩꯍꯥꯎꯗꯣ ꯃꯌꯥ ꯍꯤꯒꯠꯂꯒ ꯑꯃꯥꯏꯕ ꯑꯗꯨꯗ ꯆꯤꯛꯀꯗꯕꯒꯤ ꯉꯪꯗꯨꯅ ꯀꯤꯍꯜꯂꯛꯂꯤ꯫ ꯃꯗꯨ ꯎꯕꯗꯗꯤ ꯑꯃꯥꯏꯕ ꯄꯣꯏꯔꯩ ꯀꯔꯤꯁꯨ ꯇꯥꯆꯨꯡꯗꯅ ꯃꯍꯥꯛꯀꯤ ꯁꯣꯟꯒꯗꯕ ꯂꯥꯏꯔꯣꯟ ꯈꯔ ꯁꯣꯜꯂꯒ ꯇꯥꯏꯔꯦꯟ ꯑꯗꯨꯗ ꯏꯁꯤꯡ ꯂꯨꯞꯂꯒ ꯑꯁꯨꯝ ꯑꯁꯨꯝ ꯈꯤꯛꯇꯣꯛꯂꯤ꯫ ꯑꯗꯨꯗꯨꯒ ꯃꯍꯥꯛꯅ, "ꯍꯥꯏꯌꯨ, ꯅꯍꯥꯛ ꯀꯔꯝꯕꯅ ꯊꯥꯔꯛꯄ ꯂꯥꯏꯅꯣ? ꯃꯗꯨ ꯅꯪꯅ ꯑꯁꯦꯡꯕ ꯍꯥꯏꯔꯕꯗꯤ ꯑꯩꯅ ꯅꯪꯕꯨ ꯀꯟꯕꯤꯒꯅꯤ, ꯅꯠꯇ꯭ꯔꯕꯗꯤ ꯅꯍꯥꯛꯅ ꯋꯥꯔꯤꯕ ꯑꯗꯨꯗꯒꯤ ꯍꯦꯟꯅ ꯍꯦꯟꯅ ꯑꯋꯥꯕ ꯄꯤꯒꯅꯤ ꯈꯪꯉꯨ꯫ ꯍꯥꯏꯌꯨ, ꯅꯍꯥꯛ ꯑꯁꯤ ꯀꯔꯝꯕꯅ ꯊꯥꯔꯛꯄꯅꯣ? ꯀꯗꯥꯏꯋꯥꯏꯗꯒꯤ ꯂꯥꯛꯄꯅꯣ? ꯅꯍꯥꯛꯀꯤ ꯊꯕꯛ ꯁꯤꯟꯊꯥꯅ ꯀꯔꯤꯅꯣ? ꯑꯩꯉꯣꯟꯗ ꯁꯦꯡꯅ ꯍꯥꯏꯌꯨ꯫" ꯑꯗꯨꯝꯅ ꯂꯩꯍꯥꯎꯗ ꯇꯛꯈꯠꯂꯛꯄ ꯑꯗꯨꯗ ꯂꯩꯍꯥꯎꯅ ꯁꯨꯛꯈꯨꯝ ꯈꯨꯝꯗꯦ꯫ ꯃꯥꯅ ꯊꯣꯛꯄ ꯑꯃ, "ꯑꯩ ꯁꯨꯛꯍꯥꯏ ꯍꯥꯏꯔꯣꯏ꯫ ꯅꯪ ꯀꯩꯗꯧꯒꯦ ꯍꯥꯏꯕꯅꯣ?" "ꯑꯃꯥꯏꯕ, ꯅꯪꯒꯤ ꯙꯝꯀꯥꯗ ꯑꯩꯅ ꯀꯤꯒꯗꯕ ꯅꯠꯇꯦ꯫ ꯅꯪꯕꯨꯁꯨ ꯑꯩꯅ ꯉꯁꯤꯒꯤ ꯅꯨꯃꯤꯠꯇ ꯂꯣꯏꯁꯤꯜꯂꯒꯗꯕꯅꯤ" ꯍꯥꯏꯗꯨꯅ ꯍꯧꯅ ꯍꯧꯅ ꯈꯥꯡꯅ ꯈꯥꯡꯅ ꯅꯣꯛꯏ꯫ ꯑꯁꯣꯝꯗꯅ ꯌꯥꯗꯣ ꯃꯍꯥꯛꯀꯤ ꯃꯌꯨꯝ ꯌꯧꯔꯗꯨꯅ ꯊꯩꯕꯣꯡꯒꯤ ꯃꯈꯣꯡ ꯑꯗꯨꯗ ꯃꯍꯥꯛ ꯐꯝꯊꯔꯒ ꯃꯍꯥꯛꯅ ꯇꯧꯈꯤꯕꯁꯤꯡ ꯑꯗꯨꯒꯤ ꯊꯕꯛꯁꯤꯡꯗꯣ ꯂꯣꯏꯁꯤꯟꯅꯕꯒꯤꯗꯃꯛꯇ ꯄꯔꯞ ꯄꯔꯞ ꯂꯣꯏꯁꯤꯜꯂꯛꯏ꯫ ꯃꯇꯝ ꯑꯗꯨꯗ ꯌꯥꯗꯣꯅ, "ꯍꯩꯁ, ꯀꯔꯤꯅꯣꯗ? ꯑꯩꯅ ꯁꯥꯒꯔꯒꯤ ꯃꯌꯨꯝꯗ ꯊꯥꯈꯤꯕ ꯅꯨꯄꯤꯗꯨ ꯀꯔꯤꯅꯣꯃ ꯇꯧꯈ꯭ꯔ ꯃꯥꯜꯂꯦꯗ꯫ ꯑꯃꯥꯏꯕ ꯑꯗꯨꯅꯒ ꯐꯥꯈ꯭ꯔꯕ ꯖꯥꯠꯂꯥ? ꯀꯔꯤꯒꯨꯝꯕ ꯃꯍꯥꯛꯅ ꯐꯥꯈꯤꯕ ꯊꯣꯛꯂꯕꯗꯤ ꯁꯣꯏꯗꯅ ꯑꯋꯥꯕ ꯑꯃꯗꯤ ꯅꯪꯂꯒꯅꯤ꯫ ꯑꯩꯕꯨ ꯈꯔ ꯊꯨꯅ ꯑꯃꯨꯛꯇꯪ ꯀꯧꯁꯤꯜꯍꯧꯗ꯭ꯔꯕꯗꯤ ꯌꯥꯔꯔꯣꯏ꯫ ꯑꯩꯁꯨ ꯉꯁꯥꯏ ꯃꯊꯩ ꯀꯣꯏꯆꯦꯟ ꯆꯦꯟꯕꯗ ꯄꯨꯡꯀꯥꯎ ꯀꯥꯎꯊꯣꯛꯂꯨꯔꯦ꯫ ꯀꯔꯤꯒꯨꯝꯕ ꯐꯔꯛ ꯑꯃꯗꯤ ꯁꯣꯏꯗꯅ ꯇꯧꯔꯝꯂꯒꯅꯤ꯫" ꯑꯁꯨꯝꯅ ꯈꯜꯂꯒ ꯌꯥꯗꯣꯅ ꯂꯩꯋꯥ ꯈꯔ ꯁꯣꯜꯂꯒ ꯂꯩꯍꯥꯎꯒꯤ ꯃꯁꯥꯗ ꯆꯪꯂꯤꯕ ꯊꯋꯥꯏ ꯅꯨꯄꯤ ꯑꯗꯣ ꯀꯧꯊꯣꯛꯅꯕꯒꯤꯗꯃꯛꯇ ꯇꯧꯔꯛꯏ꯫ ꯑꯗꯨꯝꯅ ꯇꯧꯔꯛꯄꯗꯨꯗ ꯂꯩꯍꯥꯎꯗꯣ ꯏꯛ ꯏꯛ ꯂꯥꯎꯅ ꯊꯒꯦꯜꯂꯛꯂꯤ꯫ ꯃꯇꯝ ꯑꯗꯨꯗ ꯑꯃꯥꯏꯕ ꯄꯣꯏꯔꯩꯅ ꯈꯪꯂꯤ, ꯍꯧꯖꯤꯛ ꯂꯩꯍꯥꯎꯒꯤ ꯃꯁꯥꯗ ꯆꯪꯂꯤꯕ ꯊꯋꯥꯏ ꯃꯤꯔꯦꯜ ꯑꯁꯦ ꯀꯧꯕ ꯍꯧꯔꯛꯂꯦ ꯍꯥꯏꯕꯁꯤ꯫ ꯃꯇꯝ ꯑꯗꯨꯗ ꯑꯃꯥꯏꯕ ꯄꯣꯏꯔꯩꯅ, "ꯐꯩ, ꯑꯃꯥꯏꯕ, ꯅꯍꯥꯛ ꯂꯥꯛꯅꯒꯦ꯫ ꯅꯪꯕꯨ ꯅꯁꯛ ꯈꯪꯗ꯭ꯔꯤꯕ ꯐꯥꯎꯕꯗꯤ ꯑꯩꯅ ꯁꯨꯡꯊꯥ ꯊꯥꯗꯣꯛꯂꯔꯣꯏ꯫ ꯍꯩ, ꯂꯩꯍꯥꯎꯒꯤ ꯍꯛꯆꯥꯡ ꯃꯅꯨꯡꯗ ꯆꯪꯗꯨꯅ ꯂꯩꯔꯤꯕ ꯊꯋꯥꯏ ꯃꯤꯔꯦꯜ, ꯍꯥꯏꯌꯨ, ꯅꯍꯥꯛ ꯀꯅꯥꯅ ꯊꯥꯔꯛꯄꯅꯣ? ꯅꯪꯕꯨ ꯈꯨꯠꯂꯥꯝ ꯇꯣꯏꯅ ꯀꯧꯔꯤꯕ ꯑꯃꯥꯏꯕꯗꯨ ꯀꯅꯥꯅꯣ? ꯑꯩꯉꯣꯟꯗ ꯁꯦꯡꯅ ꯇꯥꯛꯂꯝꯃꯨ꯫ ꯄꯣꯏꯔꯩ ꯀꯩꯗ ꯂꯩꯕꯅꯣ? ꯌꯦꯛ ꯁꯂꯥꯏ ꯍꯥꯏꯔꯝꯃꯨ꯫ ꯃꯗꯨ ꯅꯠꯇ꯭ꯔꯕꯗꯤ ꯅꯍꯥꯛ ꯁꯨꯡꯊꯥ ꯊꯥꯗꯣꯛꯂꯣꯏ꯫ ꯅꯍꯥꯛ ꯑꯁꯦ ꯊꯋꯥꯏ ꯃꯤꯔꯦꯜ ꯑꯃꯅꯤ ꯍꯥꯏꯕ ꯑꯩ ꯈꯪꯏ꯫ ꯅꯍꯥꯛ ꯅꯣꯔꯣꯛꯇ ꯇꯥꯗꯨꯅ ꯃꯤꯔꯥꯟ ꯂꯝꯕꯥ ꯑꯣꯏꯗꯨꯅ ꯂꯩꯅꯤꯡꯗ꯭ꯔꯕꯗꯤ ꯑꯩꯅ ꯍꯥꯏꯕꯁꯤꯗ ꯌꯥꯎ꯫ ꯍꯥꯏꯌꯨ, ꯃꯅꯨꯡ ꯃꯇꯝ ꯆꯥꯅ ꯅꯍꯥꯛꯄꯨ ꯊꯥꯗꯣꯛꯄꯤꯒꯦ꯫ ꯍꯥꯏꯌꯨ, ꯅꯍꯥꯛ ꯀꯅꯥꯅ ꯊꯥꯔꯛꯄꯅꯣ? ꯅꯍꯥꯛꯀꯤ ꯊꯕꯛꯅ ꯀꯔꯤꯅꯣ?" ꯑꯁꯨꯝꯅ ꯍꯟꯅ ꯍꯟꯅ ꯑꯃꯥꯏꯕ ꯄꯣꯏꯔꯩꯅ ꯍꯪꯂꯛꯄ ꯑꯃꯗꯤ ꯊꯥꯗꯣꯛꯎ ꯍꯥꯏꯕ ꯌꯥꯔꯛꯇꯕ ꯑꯗꯨꯗ ꯂꯩꯍꯥꯎꯗꯣ ꯁꯨꯠ ꯁꯨꯠ ꯀꯞꯈꯠꯂꯛꯂꯤ꯫ ꯃꯇꯝ ꯑꯗꯨꯗ ꯂꯩꯍꯥꯎꯅ ꯋꯥꯐꯝ ꯄꯨꯝꯅꯃꯛ ꯍꯥꯏꯔꯛꯂꯤ꯫ ꯃꯐꯝ ꯑꯁꯤꯗꯒꯤ ꯈꯔ ꯆꯠꯂꯒ ꯂꯩꯕ ꯑꯃꯥꯏꯕ ꯑꯃꯅ ꯑꯩꯍꯥꯛꯄꯨ ꯇꯧꯔꯛꯄꯅꯤ꯫ ꯑꯃꯥꯏꯕ ꯑꯗꯨꯒꯤ ꯃꯃꯤꯡꯗꯤ ꯑꯩ ꯈꯪꯗꯦ, ꯑꯗꯨꯕꯨ ꯃꯍꯥꯛ ꯈꯨꯃꯟ ꯁꯂꯥꯏꯗ ꯄꯣꯛꯄꯅꯤ꯫ ꯑꯗꯨꯝꯅ ꯑꯃꯥꯏꯕ ꯌꯥꯗꯣꯒꯤ ꯃꯔꯝꯗ ꯁꯨꯒꯥꯏꯅ ꯂꯣꯏꯅꯃꯛ ꯍꯥꯏꯔꯛꯂꯤ꯫ ꯑꯗꯨꯒ ꯃꯍꯥꯛꯀꯤ ꯊꯧꯒꯥꯏꯗꯤ ꯌꯨꯝ ꯑꯁꯤꯗ ꯂꯩꯔꯤꯕ ꯌꯨꯝꯕꯨꯔꯦꯝꯕ ꯁꯥꯒꯔꯕꯨ ꯍꯥꯠꯂꯨꯅꯕꯒꯤꯗꯃꯛꯇ ꯂꯥꯛꯄꯅꯤ ꯍꯥꯏꯗꯨꯅ ꯂꯩꯍꯥꯎꯒꯤ ꯃꯁꯥ ꯃꯅꯨꯡꯗ ꯁꯥꯗꯣꯡꯗꯨꯅ ꯂꯩꯔꯤꯕ ꯊꯋꯥꯏ ꯃꯔꯦꯜ ꯑꯗꯨꯅ ꯂꯣꯏꯅꯃꯛ ꯐꯣꯡꯗꯣꯔꯛꯂꯤ꯫ ꯃꯇꯝ ꯑꯗꯨꯗ ꯁꯥꯒꯔꯅ, "ꯑꯗꯨ ꯑꯣꯏꯔꯒꯅ ꯑꯩꯉꯣꯟꯗ ꯆꯪꯗꯕꯗ ꯑꯩꯒꯤ ꯅꯨꯄꯤꯗ ꯆꯪꯂꯤꯕ ꯀꯔꯤꯒꯤꯅꯣ? ꯃꯍꯥꯛꯇꯤ ꯀꯩꯁꯨ ꯈꯪꯖꯕ ꯅꯠꯇꯦ꯫" ꯑꯗꯨꯝꯅ ꯍꯥꯏꯔꯛꯄꯗꯨꯗ ꯂꯩꯍꯥꯎꯅ, "ꯅꯪꯗꯤ ꯆꯪꯗꯅꯕꯒꯤꯗꯃꯛꯇ ꯅꯈꯨꯠꯇ ꯆꯪꯗꯅꯕ ꯌꯥꯏ ꯁꯤꯔꯤꯕꯗꯨꯗꯤ?" ꯑꯗꯨꯝꯅ ꯍꯥꯏꯔꯛꯄꯗ ꯁꯥꯒꯔꯅ, "ꯑꯣ, ꯖꯟꯇ꯭ꯔꯁꯤ ꯁꯤꯕꯁꯤꯅ ꯃꯥꯅ ꯑꯩꯉꯣꯟꯗ ꯆꯪꯕ ꯉꯝꯗꯕꯅꯤ꯫ ꯑꯗꯨꯒ ꯖꯟꯇ꯭ꯔ ꯁꯤꯍꯧꯗꯕ ꯑꯩꯒꯤ ꯅꯨꯄꯤ ꯂꯩꯍꯥꯎꯗ ꯑꯣꯏꯅ ꯃꯍꯥꯛꯅ ꯇꯥꯏꯅꯈꯤꯕꯅꯤꯗꯅ꯫" ꯑꯗꯨꯝꯅ ꯃꯨꯔꯨꯝ ꯃꯨꯔꯨꯝ ꯁꯣꯟꯕꯗꯨꯗ ꯄꯣꯏꯔꯩꯅ, "ꯑꯩ ꯁꯥꯒꯔ, ꯅꯪ ꯑꯃꯨꯛꯀ ꯇꯨꯃꯤꯟꯅ ꯂꯩꯌꯨ꯫ ꯐꯔꯦ, ꯑꯗꯨ ꯑꯣꯏꯔꯕꯗꯤ ꯅꯍꯥꯛꯅ ꯍꯧꯖꯤꯛ ꯄꯥꯝꯂꯤꯕꯁꯤ ꯀꯔꯤꯅꯣ?" ꯑꯗꯨꯝꯅ ꯍꯪꯂꯨꯕꯗꯨꯗ ꯂꯩꯍꯥꯎꯅ, "ꯑꯩꯕꯨ ꯊꯥꯗꯣꯛꯄꯤꯔꯣ, ꯑꯩꯒꯤ ꯃꯄꯨꯅ ꯑꯩꯕꯨ ꯍꯟꯅ ꯍꯟꯅ ꯀꯧꯔꯛꯂꯤ, ꯑꯩ ꯆꯠꯍꯧꯗ꯭ꯔꯕꯗꯤ ꯑꯩ ꯑꯁꯦ ꯁꯣꯏꯗꯅ ꯃꯤꯔꯥ ꯂꯝꯕꯥ ꯑꯣꯜꯂꯒꯅꯤ" ꯍꯥꯏꯔꯤ꯫ ꯋꯥꯐꯝ ꯑꯗꯨꯗ ꯄꯣꯏꯔꯩꯅ, "ꯐꯔꯦ, ꯑꯗꯨ ꯑꯣꯏꯔꯕꯗꯤ ꯑꯩꯒꯤ ꯊꯕꯛ ꯑꯃ ꯅꯍꯥꯛꯅ ꯇꯧꯔꯝꯒꯗꯕꯅꯤ꯫ ꯃꯗꯨ ꯇꯧꯔꯝꯕ ꯉꯝꯂꯒꯗꯤ ꯑꯩꯅ ꯅꯍꯥꯛꯄꯨ ꯁꯣꯏꯗꯅ ꯊꯥꯗꯣꯛꯄꯤꯒꯅꯤ, ꯑꯗꯨꯒ ꯅꯍꯥꯛꯀꯤ ꯄꯨꯟꯁꯤ ꯑꯗꯨꯕꯨ ꯑꯩꯍꯥꯛꯅ ꯁꯣꯏꯗꯅ ꯃꯨꯛꯇꯤ ꯐꯪꯍꯟꯕꯤꯒꯅꯤ꯫ ꯅꯠꯇ꯭ꯔꯕꯗꯤ ꯑꯩꯅ ꯅꯪꯕꯨ ꯃꯐꯝ ꯑꯁꯤꯗꯒꯤ ꯁꯨꯡꯊꯥ ꯊꯥꯗꯣꯛꯂꯣꯏ꯫" ꯑꯗꯨꯝꯅ ꯍꯥꯏꯔꯛꯄ ꯑꯗꯨꯗ ꯂꯩꯍꯥꯎꯅ ꯀꯔꯤ ꯊꯕꯛꯅꯣ ꯍꯥꯏꯗꯨꯅ ꯍꯪꯉꯛꯂꯤ꯫ ꯋꯥꯐꯝ ꯑꯗꯨꯗ ꯄꯣꯏꯔꯩꯅ, "ꯅꯍꯥꯛꯀꯤ ꯑꯃꯥꯏꯕ ꯑꯗꯨꯒꯤ ꯃꯅꯥꯛꯇ ꯅꯍꯥꯛꯅ ꯆꯠꯂꯒ ꯑꯃꯥꯏꯕ ꯑꯗꯨꯗ ꯅꯍꯥꯛꯅ ꯆꯩꯕꯤ ꯆꯩꯊꯦꯡ ꯈꯔ ꯄꯤꯒꯗꯕꯅꯤ꯫" ꯑꯁꯨꯝꯅ ꯍꯥꯏꯔꯒ ꯄꯣꯏꯔꯩꯅ ꯇꯧꯒꯗꯕꯁꯤꯡ ꯑꯗꯣ ꯂꯩꯍꯥꯎꯒꯤ ꯃꯅꯥꯀꯣꯡꯗ ꯂꯣꯏꯅꯃꯛ ꯍꯥꯏꯈ꯭ꯔꯦ꯫ ꯀꯅꯥ ꯑꯃꯠꯇꯅꯗꯤ ꯇꯥꯍꯧꯕ ꯅꯠꯇ꯭ꯔꯤ꯫ ꯃꯁꯤꯗꯒꯤꯗꯤ ꯄꯣꯏꯔꯩꯅ ꯂꯩꯍꯥꯎꯒꯤ ꯃꯁꯥꯗ ꯍꯧꯖꯤꯛ ꯍꯧꯖꯤꯛ ꯃꯍꯥꯛꯅ ꯐꯥꯖꯤꯟꯗꯨꯅ ꯊꯝꯂꯤꯕ ꯊꯋꯥꯏ ꯃꯤꯔꯦꯜ ꯑꯗꯣ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯊꯥꯗꯣꯛꯄꯤꯈ꯭ꯔꯦ꯫ ꯑꯗꯨꯝꯅ ꯍꯦꯛ ꯊꯥꯗꯣꯛꯈꯤꯕꯒ ꯂꯩꯍꯥꯎꯒꯤ ꯃꯁꯥ ꯃꯅꯨꯡꯗꯒꯤ ꯀꯔꯤꯒꯨꯝꯕ ꯑꯃ ꯄꯥꯏꯊꯣꯛꯈꯤꯕꯒꯨꯝ ꯂꯩꯍꯥꯎꯗꯣ ꯃꯉꯛꯁꯝ ꯑꯗꯣ ꯂꯣꯡꯊꯦꯛ ꯊꯦꯛꯑꯒ ꯃꯁꯥ ꯑꯗꯨꯁꯨ ꯂꯣꯡꯊꯦꯛ ꯊꯦꯛꯂꯒ ꯃꯁꯥ ꯑꯗꯣ ꯀꯟꯅ ꯑꯃꯨꯛꯇꯪ ꯂꯥꯎꯈꯤ꯫ ꯑꯗꯨꯒ ꯑꯁꯤꯕꯒꯨꯝ ꯐꯗ꯭ꯔꯥꯛ ꯇꯥꯈ꯭ꯔꯦ꯫ ꯃꯇꯝ ꯑꯗꯨꯗ ꯁꯥꯒꯔ ꯆꯦꯟꯁꯤꯜꯂꯛꯇꯨꯅ ꯂꯩꯍꯥꯎꯕꯨ ꯀꯣꯟꯈꯠꯂꯤ, ꯑꯗꯨꯒ ꯄꯨꯜꯂꯤꯕꯁꯤꯡ ꯑꯗꯨꯁꯨ ꯂꯣꯏꯅ ꯂꯧꯊꯣꯛꯄꯤꯔꯦ꯫ ꯃꯇꯝ ꯑꯗꯨꯗ ꯄꯣꯏꯔꯩꯅ, "ꯍꯥꯏ ꯍꯥꯏ, ꯏꯕꯨꯡꯉꯣ, ꯆꯠꯂꯣ ꯆꯠꯂꯣ, ꯐꯃꯨꯡꯗ ꯅꯤꯡꯊꯤꯅ ꯄꯣꯊꯥꯍꯟꯈ꯭ꯔꯣ꯫" ꯑꯗꯨꯝꯅ ꯍꯥꯏꯔꯛꯄ ꯑꯗꯨꯗ ꯁꯥꯒꯔꯅ ꯂꯩꯍꯥꯎꯕꯨ ꯊꯥꯡꯗꯨꯅ ꯐꯃꯨꯡꯗ ꯅꯤꯡꯊꯤꯅ ꯄꯣꯊꯥꯍꯟꯈ꯭ꯔꯦ꯫ ꯃꯁꯤꯗꯒꯤꯗꯤ ꯁꯥꯒꯔꯅ ꯊꯣꯛꯂꯛꯇꯨꯅ ꯑꯃꯥꯏꯕ ꯄꯣꯏꯔꯩꯗ ꯊꯣꯛꯂꯤꯕ ꯊꯧꯗꯣꯛ ꯑꯁꯤꯕꯨ ꯀꯝꯗꯧꯔꯤꯕꯖꯥꯠꯅꯣ ꯍꯥꯏꯗꯨꯅ ꯍꯪꯉꯤ꯫ ꯃꯇꯝ ꯑꯗꯨꯗ ꯑꯃꯥꯏꯕ ꯄꯣꯏꯔꯩꯅ, "ꯅꯪꯒꯤ ꯁ꯭ꯀꯨꯜ ꯁꯥꯐꯝ ꯑꯣꯏꯔꯤꯕ ꯂꯝ ꯑꯗꯨꯒ ꯌꯦꯠꯅꯕ ꯅꯤꯄꯥ ꯑꯗꯨꯅ ꯅꯦꯛꯂꯒ ꯊꯝꯕ ꯑꯃꯥꯏꯕ ꯑꯃꯅ ꯅꯪ ꯑꯃꯗꯤ ꯅꯪꯒꯤ ꯅꯨꯄꯤꯕꯨ ꯃꯥꯡꯍꯟ ꯇꯥꯛꯍꯟꯅꯅꯕ ꯌꯥꯏꯕꯤ ꯂꯧꯅꯕꯒꯤꯗꯃꯛꯇ ꯇꯧꯔꯛꯄ ꯊꯧꯔꯥꯡꯅꯤ꯫ ꯀꯌꯥꯗ ꯉꯝꯂꯤꯕꯅꯣ ꯌꯦꯡꯉꯨ꯫ ꯃꯤ ꯑꯃꯒꯤ ꯌꯥꯏꯕꯤ ꯑꯁꯤꯕꯨ ꯏꯂꯥꯏ ꯂꯥꯏꯅ ꯂꯧꯒꯦ ꯈꯜꯂꯤꯕ, ꯀꯔꯤꯁꯨ ꯃꯃꯜ ꯂꯩꯇ꯭ꯔꯕ ꯄꯣꯠꯁꯛ ꯑꯃꯒꯨꯝ ꯈꯜꯂꯤꯕ, ꯁꯦꯟ ꯈꯔꯒꯤꯗꯃꯛ ꯃꯤ ꯍꯥꯠꯄ ꯉꯝꯂꯤꯕ ꯑꯃꯥꯏꯕ ꯑꯗꯨꯗꯤ ꯇꯥꯏꯕꯪꯄꯥꯟꯗ ꯊꯝꯕꯒꯤ ꯀꯥꯟꯅꯕ ꯂꯩꯇ꯭ꯔꯤ꯫ ꯐꯔꯦ, ꯐꯔꯦ, ꯑꯩꯅ ꯊꯣꯛꯄ ꯇꯥꯏꯗꯔꯒꯦ꯫ ꯃꯗꯨꯒꯤꯗꯃꯛ ꯊꯣꯏꯅ ꯃꯊꯥ ꯁꯥꯔꯨꯔꯒꯅꯨꯀꯣ꯫ ꯑꯗꯨꯒ ꯍꯌꯦꯡ ꯑꯁꯦ ꯅꯈꯣꯏꯒꯤ ꯊꯕꯛ ꯁꯨꯐꯝ ꯑꯗꯨꯗ ꯂꯥꯏ ꯑꯃ ꯈꯣꯏꯔꯝ ꯊꯣꯛꯁꯤ꯫ ꯊꯕꯛ ꯃꯐꯝꯗ ꯂꯩꯔꯤꯕ ꯁꯤꯟꯃꯤꯁꯤꯡ ꯑꯗꯨꯗꯤ ꯉꯁꯤꯗꯤ ꯂꯣꯏꯅ ꯇꯨꯝꯂꯝꯂꯒꯅꯤ꯫ ꯑꯗꯨꯅ ꯍꯌꯦꯡ ꯑꯌꯨꯛ ꯑꯉꯟꯕꯗ ꯑꯩꯈꯣꯏ ꯑꯅꯤ ꯆꯠꯇꯨꯅ ꯂꯥꯏ ꯈꯣꯏꯔꯝꯒꯗꯕꯅꯤꯀꯣ꯫" ꯑꯗꯨꯝꯅ ꯍꯥꯏꯔꯛꯄꯗꯨꯗ ꯊꯕꯛ ꯁꯨꯃꯤꯟꯅꯔꯤꯕ ꯗꯣꯅꯣ ꯑꯃꯗꯤ ꯃꯍꯥꯛꯀꯤ ꯈꯣꯡꯕꯨ ꯑꯗꯨꯅ ꯑꯃꯥꯏꯕ ꯄꯣꯏꯔꯩꯗ, "ꯀꯗꯥꯏꯗꯒꯤ ꯋꯥꯅꯣꯗ ꯏꯄꯨ, ꯑꯩꯈꯣꯏꯁꯨ ꯂꯩꯕ ꯉꯝꯗꯗꯅ ꯂꯥꯛꯆꯔꯕꯅꯤ꯫" ꯑꯗꯨꯝꯅ ꯍꯥꯏꯔꯛꯄꯗ ꯑꯃꯥꯏꯕ ꯄꯣꯏꯔꯩꯅ, "ꯑꯦ, ꯀꯔꯤꯅꯣ ꯍꯥꯏꯔꯤꯕꯁꯤꯕꯣ? ꯑꯩꯅ ꯇꯧꯔꯝꯕ ꯊꯕꯛ ꯑꯗꯨꯕꯨ ꯏꯀꯥꯟ ꯀꯥꯟꯅꯗꯕ꯭ꯔꯣ?" "ꯏꯄꯨ ꯑꯃꯥꯏꯕ, ꯀꯥꯟꯕꯨꯗꯤ ꯌꯥꯝꯅ ꯀꯥꯟꯅꯩ꯫ ꯑꯗꯨꯗ ꯂꯥꯏꯗꯤ ꯑꯣꯏꯅ ꯂꯥꯛꯇ꯭ꯔꯦ, ꯂꯥꯏ ꯑꯗꯨꯕꯨ ꯁꯥꯟꯅꯔꯤꯕ ꯑꯃꯥꯏꯕꯗꯨ ꯑꯣꯏꯅ ꯂꯥꯛꯏ꯫ ꯃꯍꯥꯛꯅ ꯏꯄꯨ ꯑꯃꯥꯏꯕꯅ ꯄꯨꯡꯀꯣꯏ ꯀꯣꯏꯁꯤꯜꯂꯒ ꯊꯅꯝꯕ ꯂꯪ ꯑꯗꯨꯁꯨ ꯃꯍꯥꯛꯅ ꯊꯥꯗꯠꯂꯒ ꯐꯅꯌꯥꯝ ꯀꯣꯟꯁꯤꯜꯂꯒ ꯃꯇꯨꯝ ꯇꯥꯁꯤꯟꯗꯨꯅ ꯊꯅꯝꯃꯤ꯫ ꯑꯗꯨꯗꯨꯒ ꯏꯄꯨ ꯑꯃꯥꯏꯕꯅ ꯂꯥꯏ ꯆꯪꯗꯅꯕꯅꯤ ꯍꯥꯏꯗꯨꯅ ꯊꯝꯕꯤꯔꯝꯕ ꯁꯤꯟꯗꯨꯔꯒꯤ ꯂꯥꯏꯟ ꯑꯗꯨꯁꯨ ꯃꯍꯥꯛꯅ ꯃꯈꯣꯡꯅ ꯅꯩꯗꯨꯅ ꯆꯨꯔꯨ ꯆꯨꯔꯨ ꯃꯨꯊꯠꯂꯤꯕꯅꯤ꯫ ꯑꯗꯨꯝꯅ ꯇꯧꯔꯛꯄꯗꯨꯗ ꯑꯩꯈꯣꯏꯁꯨ ꯃꯈꯣꯟ ꯇꯥꯕꯗꯒꯤ ꯊꯣꯛꯂꯛꯇꯨꯅ ꯌꯦꯡꯕꯗ ꯃꯍꯥꯛꯅ ꯑꯗꯨꯝꯅ ꯇꯧꯔꯝꯕꯗꯨ ꯎꯕꯗꯒꯤ ꯑꯩꯈꯣꯏ ꯃꯌꯥꯝ ꯆꯪꯕ ꯇꯥꯟꯅꯈꯤ꯫ ꯑꯗꯨꯕꯨ ꯃꯗꯣ ꯃꯥꯡꯕ ꯉꯝꯕꯒꯤ ꯁꯛꯇꯤ ꯆꯦꯟꯕ꯭ꯔꯥ ꯀꯩꯅꯣ, ꯃꯐꯝ ꯃꯔꯥꯡ ꯈꯪꯗꯅ ꯃꯥꯡꯈ꯭ꯔꯦ꯫ ꯑꯗꯒꯤꯗꯤ ꯑꯩꯈꯣꯏꯁꯨ ꯊꯤꯕ ꯐꯪꯉꯛꯇꯕꯗꯒꯤ ꯑꯃꯨꯛ ꯍꯟꯖꯤꯜꯂꯨꯔꯕꯗꯤ ꯃꯥꯅ ꯄꯨꯊꯔꯛꯂꯕꯗꯤ ꯑꯩꯈꯣꯏ ꯁꯤꯕ ꯇꯥꯔꯦ꯫ ꯑꯗꯨꯅ ꯑꯩꯈꯣꯏ ꯁꯥꯔꯒꯤ ꯃꯅꯥꯛꯇ ꯑꯣꯏꯅ ꯆꯠꯂꯁꯤ ꯍꯥꯏꯗꯨꯅ ꯂꯥꯛꯆꯔꯤꯕꯅꯤ꯫" ꯑꯁꯨꯝꯅ ꯗꯣꯅꯣꯅ ꯃꯈꯣꯏꯅ ꯂꯥꯛꯄ ꯃꯇꯝꯗ ꯂꯩꯍꯥꯎꯅ ꯉꯥꯎꯅ ꯐꯩꯅ ꯅꯥꯗꯨꯅ ꯂꯩꯔꯝꯕ ꯑꯃꯗꯤ ꯁꯥꯒꯔꯅ ꯑꯃꯥꯏꯕ ꯄꯣꯏꯔꯩꯕꯨ ꯀꯧꯕ ꯆꯠꯈꯤꯕꯒꯤ ꯋꯥꯔꯤꯁꯤꯡ ꯑꯗꯣ ꯂꯣꯏꯅꯃꯛ ꯃꯊꯪ ꯃꯊꯪ ꯂꯤꯔꯤ꯫ ꯋꯥꯐꯝ ꯄꯨꯝꯅꯃꯛ ꯇꯥꯔꯕꯒꯤ ꯇꯨꯡꯗ ꯑꯃꯥꯏꯕ ꯄꯣꯏꯔꯩꯅ, "ꯑꯣ, ꯃꯍꯥꯛꯅ ꯅꯈꯣꯏ ꯆꯠꯈꯤꯅꯕ ꯍꯟꯅ ꯍꯟꯅ ꯍꯣꯠꯅꯔꯤꯕꯗꯨ ꯃꯍꯥꯛꯅ ꯃꯐꯝ ꯑꯗꯨꯗ ꯀꯔꯤꯒꯨꯝꯕ ꯊꯕꯛ ꯈꯔ ꯇꯧꯅꯤꯡꯂꯝꯕ ꯌꯥꯏ꯫ ꯐꯔꯦ, ꯐꯔꯦ, ꯍꯧꯖꯤꯛꯇꯤ ꯐꯅ ꯃꯇꯝꯁꯤ ꯐꯅ ꯌꯥꯝꯅ ꯊꯦꯡꯂꯦ, ꯅꯣꯡꯁꯨ ꯉꯥꯜꯂꯛꯀꯗꯧꯔꯦ꯫ ꯃꯔꯝ ꯑꯗꯨꯅ ꯑꯩꯈꯣꯏ ꯄꯨꯝꯅꯃꯛ ꯄꯣꯊꯥꯅꯔꯁꯤ꯫" "ꯐꯔꯦ, ꯐꯔꯦ꯫ ꯍꯥꯏ, ꯁꯥꯒꯔ꯫" "ꯏꯄꯨ꯫" "ꯑꯩꯈꯣꯏꯁꯨ ꯄꯣꯊꯥꯅꯕ ꯇꯧꯔꯁꯤ꯫ ꯃꯇꯝꯁꯤ ꯊꯦꯡꯂꯛꯂꯕꯅꯤꯅ꯫ ꯑꯗꯨꯅ ꯍꯌꯦꯡ ꯑꯌꯨꯛ ꯉꯟꯇꯥꯅ ꯃꯐꯝ ꯑꯗꯨꯗ ꯆꯠꯂꯒ ꯂꯥꯏ ꯑꯃ ꯈꯣꯏꯔꯝ ꯊꯣꯛꯂꯁꯤ꯫ ꯑꯗꯨ ꯑꯣꯏꯔꯕꯗꯤ ꯄꯨꯝꯅꯃꯛ ꯐꯔꯒꯅꯤꯀꯣ꯫" "ꯍꯣꯏ, ꯏꯄꯨ꯫" ꯑꯁꯨꯝꯅ ꯋꯥꯔꯤ ꯋꯥꯇꯥꯏ ꯁꯥꯟꯅꯔꯕꯒꯤ ꯇꯨꯡꯗ ꯍꯧꯖꯤꯛꯇꯤ ꯄꯣꯊꯥꯅꯈ꯭ꯔꯦ꯫ ꯑꯗꯨꯒ ꯂꯩꯀꯥꯏꯒꯤ ꯃꯤꯑꯣꯏꯁꯤꯡ ꯑꯗꯨꯁꯨ ꯃꯊꯪ ꯃꯊꯪ ꯃꯌꯨꯝꯗ ꯂꯣꯏꯅꯃꯛ ꯍꯟꯅꯗꯨꯅ ꯇꯨꯝꯅꯈ꯭ꯔꯦ꯫ ꯃꯊꯪꯒꯤ ꯑꯌꯨꯛꯅꯤ꯫ ꯍꯧꯖꯤꯛꯇꯤ ꯑꯃꯥꯏꯕ ꯄꯣꯏꯔꯩ, ꯁꯥꯒꯔ ꯑꯗꯨꯒ ꯁ꯭ꯀꯨꯜ ꯁꯥꯅꯕꯒꯤ ꯊꯕꯛ ꯁꯨꯔꯤꯕ ꯗꯣꯅꯣ ꯑꯃꯗꯤ ꯃꯈꯣꯏꯒꯤ ꯈꯣꯡꯕꯨ ꯑꯗꯣ ꯃꯈꯣꯏꯒ ꯄꯨꯟꯅ ꯁ꯭ꯀꯨꯜ ꯁꯥꯅꯕꯒꯤꯗꯃꯛꯇ ꯂꯩꯔꯤꯕ ꯃꯐꯝ ꯑꯗꯨꯗ ꯂꯥꯛꯂꯦ꯫ ꯑꯁꯨꯝ ꯂꯥꯛꯄꯅ ꯍꯧꯖꯤꯛꯇꯤ ꯃꯐꯝ ꯑꯗꯨ ꯌꯧꯔꯛꯂꯦ꯫ ꯃꯇꯝ ꯑꯗꯨꯗ ꯁꯥꯒꯔ ꯑꯃꯗꯤ ꯗꯣꯅꯣ ꯃꯈꯣꯏ ꯃꯌꯥꯝꯅ ꯃꯐꯝ ꯑꯗꯨꯗ ꯆꯪꯈꯤꯒꯦ ꯇꯧꯏ꯫ ꯃꯗꯨꯗ ꯄꯣꯏꯔꯩꯅ, "ꯉꯥꯏꯈꯣ, ꯉꯥꯏꯈꯣ, ꯏꯆꯥꯁꯥ, ꯏꯁꯨꯁꯥ꯫ ꯀꯔꯤꯒꯨꯝꯕ ꯑꯃꯗꯤ ꯂꯩꯔꯦꯁꯦ꯫ ꯉꯥꯏꯈꯣ, ꯉꯥꯏꯈꯣ, ꯑꯩ ꯍꯥꯟꯅ ꯆꯪꯒꯦꯀꯣ꯫" ꯑꯁꯨꯝꯅ ꯍꯥꯏꯔꯒ ꯄꯣꯏꯔꯩꯅ ꯂꯩꯋꯥ ꯃꯟꯇ꯭ꯔ ꯈꯔ ꯃꯁꯥꯗ ꯁꯣꯜꯂꯤ꯫ ꯑꯗꯨꯗꯨꯒ ꯃꯍꯥꯛ ꯇꯞꯅ ꯇꯞꯅ ꯆꯪꯉꯛꯏ꯫ ꯃꯍꯥꯛꯅ ꯑꯗꯨꯝꯅ ꯆꯪꯉꯛꯂꯒ ꯑꯀꯣꯏꯕꯗꯣ ꯀꯣꯏꯂꯩ ꯂꯩꯗꯨꯅ ꯌꯦꯡꯂꯛꯏ꯫ ꯑꯗꯨꯒ ꯂꯩꯔꯤꯕ ꯁꯥꯒꯠꯂꯤꯕ ꯗꯣꯂꯥꯟꯁꯤꯡ ꯑꯗꯨꯗꯁꯨ ꯃꯍꯥꯛꯅ ꯍꯪꯒꯠ ꯍꯟꯗ ꯀꯣꯏꯂꯩ ꯂꯩꯗꯨꯅ ꯌꯦꯡꯉꯛꯏ꯫ ꯑꯗꯨꯒ ꯃꯍꯥꯛꯅ ꯀꯔꯤꯒꯨꯝꯕ ꯑꯃꯁꯨ ꯃꯅꯝ ꯅꯝꯕꯒꯨꯝ ꯅꯥꯇꯣꯟꯗ ꯁꯣꯔ ꯁꯥꯡꯅ ꯁꯥꯡꯅ ꯆꯤꯡꯁꯤꯜꯂꯤ꯫ ꯇꯧꯔꯤꯕ ꯃꯇꯧ ꯑꯗꯨꯗ ꯁꯥꯒꯔ ꯑꯃꯗꯤ ꯗꯣꯅꯣ ꯂꯩꯔꯤꯕ ꯃꯈꯣꯏꯁꯤꯡ ꯑꯗꯨꯅ, "ꯀꯔꯤꯅꯣ ꯑꯣꯖꯥ ꯃꯥꯏꯕ ꯑꯁꯤꯅ ꯇꯧꯔꯤꯕꯁꯤꯕꯨ?" ꯍꯥꯏꯗꯨꯅ ꯃꯈꯣꯏ ꯃꯨꯔꯨꯝ ꯃꯨꯔꯨꯝ ꯋꯥꯔꯤ ꯁꯥꯟꯅꯩ꯫ ꯃꯇꯝ ꯑꯗꯨꯗ ꯁꯥꯒꯔꯅ, "ꯃꯁꯦ ꯌꯥꯝꯅ ꯍꯩꯕ ꯃꯥꯏꯕꯅꯤ꯫ ꯀꯔꯤꯒꯨꯝꯕ ꯃꯍꯥꯛꯅ ꯆꯤꯡꯅꯕ ꯑꯃ ꯁꯣꯏꯗꯅ ꯂꯩꯔꯝꯂꯒꯅꯤ꯫ ꯑꯗꯨꯗꯨꯅꯅꯤ꯫ ꯑꯗꯨꯅ ꯑꯩꯈꯣꯏ ꯇꯨꯃꯤꯟꯅ ꯑꯣꯖꯥ ꯑꯃꯥꯏꯕ ꯑꯁꯤꯅ ꯇꯧꯔꯤꯕꯁꯦ ꯀꯔꯤꯅꯣ ꯍꯥꯏꯕꯗꯣ ꯌꯦꯡꯂꯒ ꯂꯩꯁꯤ꯫ ꯃꯍꯥꯛꯀꯤ ꯑꯌꯥꯕ ꯌꯥꯎꯗꯅ ꯃꯅꯨꯡꯗ ꯆꯪꯕꯁꯨ ꯌꯥꯔꯣꯏ꯫" ꯑꯗꯨꯝꯅ ꯋꯥꯔꯤ ꯁꯥꯟꯅꯔꯤꯉꯩ ꯑꯃꯥꯏꯕ ꯄꯣꯏꯔꯩꯅ, "ꯍꯥꯏ, ꯁꯥꯒꯔ!" "ꯑꯧ, ꯏꯄꯨ꯫ ꯀꯔꯤ ꯑꯣꯏꯔꯕꯅꯣ, ꯏꯄꯨ?" "ꯍꯥꯏ, ꯂꯩꯕꯥꯛ ꯇꯧꯈꯥꯏꯕ ꯌꯥꯕ ꯈꯨꯠꯁꯨ ꯈꯨꯠꯂꯥꯏ ꯈꯔ ꯊꯧꯔꯥꯡ ꯇꯧ, ꯑꯗꯨꯒ ꯅꯈꯣꯏ ꯄꯨꯝꯅꯃꯛꯁꯨ ꯆꯪꯉꯛꯄ ꯌꯥꯔꯒꯅꯤ꯫" ꯑꯗꯨꯝꯅ ꯍꯥꯏꯔꯛꯄ ꯑꯗꯨꯗ ꯍꯧꯖꯤꯛꯇꯤ ꯗꯣꯅꯣ ꯑꯃꯗꯤ ꯃꯍꯥꯛꯀ ꯊꯕꯛ ꯁꯨꯃꯤꯟꯅꯔꯤꯕꯁꯤꯡ ꯑꯗꯨꯁꯨ ꯃꯊꯪ ꯃꯊꯪ ꯂꯣꯏꯅ ꯆꯪꯉꯛꯂꯤ꯫ ꯑꯗꯨꯒ ꯁꯥꯒꯔꯁꯨ ꯆꯪꯉꯛꯂꯤ꯫ ꯃꯇꯝ ꯑꯗꯨꯗ ꯗꯣꯅꯣꯅ ꯃꯥꯒ ꯊꯕꯛ ꯁꯨꯃꯤꯟꯅꯔꯤꯕ ꯃꯤꯑꯣꯏꯁꯤꯡ ꯑꯗꯨꯗ ꯂꯩꯕꯥꯛ ꯇꯧꯈꯥꯏꯕ ꯌꯥꯕ ꯈꯨꯠꯁꯨ ꯈꯨꯠꯂꯥꯏ ꯈꯔ ꯄꯨꯔꯛꯅꯕꯒꯤꯗꯃꯛꯇ ꯍꯥꯏꯕꯗꯒꯤ ꯄꯨꯗꯨꯅ ꯂꯥꯛꯂꯤ꯫ ꯑꯗꯨꯗꯨꯒ ꯑꯃꯥꯏꯕ ꯄꯣꯏꯔꯩꯅ ꯈꯨꯠꯁꯨ ꯈꯨꯠꯂꯥꯏꯁꯤꯡ ꯑꯗꯨꯒ ꯂꯣꯏꯅꯅ ꯁꯥꯒꯔ ꯑꯃꯗꯤ ꯗꯣꯅꯣ ꯃꯈꯣꯏ ꯊꯕꯛ ꯁꯨꯕ ꯄꯨꯝꯅꯃꯛ ꯑꯗꯣ ꯑꯃꯥꯏꯕ ꯄꯣꯏꯔꯩꯒꯤ ꯃꯇꯨꯡ ꯏꯟꯅꯔꯛꯎ ꯍꯥꯏꯗꯨꯅ ꯑꯃꯥꯏꯕ ꯄꯣꯏꯔꯩ ꯃꯥꯡ ꯊꯥꯗꯨꯅ ꯉꯝ ꯉꯝ ꯑꯁꯨꯝ ꯆꯠꯂꯤ꯫ ꯃꯍꯥꯛꯅ ꯆꯠꯄ ꯃꯇꯝꯗ ꯂꯩꯕꯥꯛꯇꯤ ꯌꯥꯝꯅ ꯃꯨꯟꯅ ꯃꯨꯟꯅ ꯌꯦꯡꯉꯤ, ꯑꯗꯨꯒ ꯃꯨꯔꯨꯝ ꯃꯨꯔꯨꯝꯁꯨ ꯁꯣꯜꯂꯤ꯫ ꯃꯇꯝ ꯑꯗꯨꯗ ꯃꯇꯨꯡꯗ ꯏꯟꯅꯔꯛꯂꯤꯕ ꯁꯥꯒꯔ, ꯗꯣꯅꯣ ꯑꯃꯗꯤ ꯃꯈꯣꯏꯒꯤ ꯊꯕꯛ ꯁꯨꯕ ꯃꯤꯑꯣꯏꯁꯤꯡ ꯑꯗꯨꯅ, "ꯃꯁꯤꯒꯤ ꯑꯣꯖꯥ ꯑꯃꯥꯏꯕꯁꯦ ꯍꯩꯗꯤ ꯍꯩꯕꯖꯥꯠꯅꯤꯍꯦ꯫" ꯃꯗꯨꯗ ꯁꯥꯒꯔꯅ, "ꯍꯩ, ꯑꯣꯖꯥ ꯍꯥꯏꯅꯨ, ꯑꯩꯅꯁꯨ ꯏꯄꯨ ꯀꯧꯔꯤꯕꯅꯤ꯫ ꯌꯦꯡꯕꯗ ꯅꯍꯥ ꯃꯥꯟꯖꯕꯒꯤ ꯋꯥꯅꯤ, ꯑꯍꯜ ꯑꯣꯏꯔꯕꯅꯤ ꯑꯁꯤ꯫ ꯑꯩꯈꯣꯏꯒꯤ ꯏꯄꯨ ꯊꯣꯛꯄꯅꯤ, ꯑꯗꯨꯅ ꯏꯄꯨ ꯀꯧ꯫" "ꯑꯣ, ꯍꯣꯏ ꯁꯥꯔ꯫" ꯑꯁꯨꯝꯅ ꯃꯈꯣꯏꯅ ꯋꯥꯔꯤ ꯁꯥꯟꯅꯔꯤꯉꯩ ꯑꯃꯥꯏꯕ ꯄꯣꯏꯔꯩꯅ, "ꯂꯩꯔꯦ, ꯂꯩꯔꯦ꯫ ꯍꯥꯏ, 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 ꯁ꯭ꯋꯥꯏꯁꯤ ꯑꯃꯨꯛꯇ ꯁꯦꯡꯗꯣꯛꯎ꯫ ꯅꯥꯄꯤ ꯅꯔꯥꯡ ꯀꯥꯁꯤ ꯈꯨꯝꯖꯤꯜꯂꯗꯅ ꯀꯌꯥꯗꯤ ꯃꯥꯅ ꯍꯣꯠꯅꯔꯝꯈ꯭ꯔꯦꯗꯣ꯫" ꯑꯃꯥꯏꯕ ꯄꯣꯏꯔꯩꯅ ꯍꯥꯏꯔꯤꯕꯗꯨ ꯃꯈꯣꯏ ꯚꯥꯞ ꯇꯥꯔꯝꯗꯦ꯫ ꯃꯐꯝ ꯑꯗꯨꯋꯥꯏꯗ ꯁꯣꯡꯖꯤꯜꯂꯤꯕ ꯅꯥꯄꯤꯁꯤꯡꯗꯣ ꯁꯤꯠ ꯁꯦꯡꯗꯨꯅ ꯍꯧꯖꯤꯛꯇꯤ ꯄꯨꯍꯥꯡ ꯍꯥꯡꯂꯦ꯫ ꯃꯇꯝ ꯑꯗꯨꯗ ꯑꯃꯥꯏꯕ ꯄꯣꯏꯔꯩꯅ, "ꯁꯦ, ꯁꯦ, ꯁꯦ꯫ ꯅꯈꯣꯏꯕꯨ ꯆꯥꯟꯗꯤ ꯆꯠꯄꯤꯒ ꯌꯥꯎꯕ꯭ꯔꯥ?" ꯑꯗꯨꯝꯅ ꯍꯪꯂꯛꯄꯗ ꯗꯣꯅꯣꯅ, "ꯑꯩꯒꯤ ꯑꯃꯗꯤ ꯌꯥꯎꯖꯔꯤ ꯏꯄꯨ, ꯁꯤꯗ ꯂꯩꯖꯔꯦ꯫" ꯑꯁꯨꯝꯅ ꯍꯥꯏꯗꯨꯅ ꯂꯨꯄꯥ 2 ꯆꯠꯄꯤ ꯑꯃ ꯄꯤ꯫ ꯃꯇꯝ ꯑꯗꯨꯗ ꯄꯣꯏꯔꯩꯅ ꯆꯥꯟꯗꯤ ꯑꯗꯨꯗ ꯃꯨꯔꯨꯝ ꯃꯨꯔꯨꯝ ꯂꯩꯋꯥ ꯈꯔ ꯁꯣꯜꯂꯒ ꯃꯍꯥꯛꯅ ꯃꯊꯛꯇ ꯂꯪꯈꯠꯂꯤ꯫ ꯑꯗꯨꯝꯅ ꯂꯪꯈꯠꯄ ꯑꯗꯨꯗ ꯆꯥꯟꯗꯤ ꯆꯠꯄꯤ ꯑꯗꯣ ꯑꯃꯥꯏꯕ ꯄꯣꯏꯔꯩꯒꯤ ꯃꯅꯥꯛꯇꯗꯤ ꯇꯥꯗ꯭ꯔꯗꯅ ꯈꯔ ꯍꯟꯗꯣꯛꯂꯒ ꯖꯒꯥ ꯑꯃꯗ ꯇꯥꯁꯜꯂꯤ꯫ ꯑꯗꯨꯒ ꯄꯥꯛꯅꯁꯨ ꯇꯥꯗꯦ, ꯆꯦꯞꯂꯒ ꯌꯨꯡꯂꯒ ꯇꯥꯔꯤ꯫ ꯃꯗꯨ ꯎꯕꯗ ꯑꯃꯥꯏꯕ ꯄꯣꯏꯔꯩꯅ, "ꯑꯣ, ꯃꯐꯝ ꯑꯁꯤꯗ ꯂꯩꯔꯦꯗꯅ꯫ ꯁꯦ, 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 ꯄꯩꯁꯥ ꯑꯁꯤꯅ ꯌꯨꯡꯂꯤꯕ ꯃꯐꯝ ꯑꯁꯤꯗ ꯈꯔ ꯆꯥꯎꯅ, ꯀꯣꯝ ꯆꯥꯎꯅ ꯇꯧꯊꯣꯛꯎ꯫ ꯃꯅꯨꯡꯗ ꯄꯣꯠ ꯂꯩꯔꯝꯒꯅꯤ꯫ ꯑꯗꯨꯗꯨꯅ ꯀꯥꯏꯗꯅꯕ ꯇꯧꯁꯤꯀꯣ꯫" ꯑꯗꯨꯝꯅ ꯇꯧꯅꯔꯗꯨꯅ ꯍꯧꯖꯤꯛꯇꯤ ꯑꯃꯥꯏꯕ ꯄꯣꯏꯔꯩꯅ ꯍꯥꯏꯕꯒꯤ ꯃꯇꯨꯡ ꯏꯟꯅ ꯃꯐꯝ ꯑꯗꯣ ꯇꯧꯈꯥꯏꯔꯛꯂꯤ꯫ ꯑꯁꯣꯝꯗꯅ ꯀꯝꯗꯧꯔꯤ? ꯑꯃꯥꯏꯕ ꯌꯥꯗꯣꯗꯣ ꯃꯍꯥꯛꯅ ꯇꯧꯈꯤꯕ ꯊꯕꯛ ꯑꯗꯨ ꯂꯩꯀꯥꯏ ꯃꯤꯌꯥꯝꯅ ꯈꯪꯅꯔꯛꯄ꯭ꯔꯥ, ꯅꯠꯇ꯭ꯔꯒꯅ ꯁꯥꯒꯔ ꯍꯣꯏꯒꯤ ꯀꯥꯡꯕꯨꯅ ꯈꯪꯅꯔꯛꯄ꯭ꯔꯥ ꯍꯥꯏꯕꯗꯣ ꯌꯦꯡꯊꯣꯛꯀꯦ ꯈꯜꯂꯗꯨꯅ ꯃꯍꯥꯛ ꯁ꯭ꯀꯨꯜ ꯑꯗꯣꯝꯗ ꯂꯥꯛꯏ꯫ ꯁ꯭ꯀꯨꯜ ꯁꯥꯔꯤꯕ ꯑꯗꯣꯝꯗ ꯃꯍꯥꯛꯅ ꯄꯔꯞ ꯄꯔꯞ ꯂꯥꯛꯄ ꯃꯇꯝꯗ ꯃꯤꯌꯥꯝ ꯑꯃꯁꯨ ꯀꯣꯏꯁꯤꯟꯅꯗꯨꯅ ꯂꯩꯔꯤꯕꯗꯣ ꯃꯍꯥꯛꯅ ꯊꯦꯡꯅꯔꯛꯏ꯫ ꯃꯇꯝ ꯑꯗꯨꯗ ꯌꯥꯗꯣꯅ ꯈꯪꯂꯦ ꯃꯗꯨꯗꯤ ꯃꯍꯥꯛꯅ ꯉꯔꯥꯡ ꯇꯧꯈꯤꯕ ꯊꯕꯛ ꯑꯗꯣ ꯍꯧꯖꯤꯛ ꯉꯁꯤꯁꯨ ꯑꯃꯨꯛ ꯈꯪꯈ꯭ꯔꯦ ꯍꯥꯏꯕꯁꯤ꯫ ꯃꯇꯝ ꯑꯗꯨꯗ ꯌꯥꯗꯣ ꯄꯔꯞ ꯄꯔꯞ ꯆꯪꯁꯤꯜꯂꯛꯂꯒ, "ꯀꯔꯤꯅꯣꯅꯦ? ꯀꯅꯥꯁꯨ ꯎꯗꯅ ꯑꯩꯅ ꯇꯧꯔꯝꯕ ꯊꯕꯛꯇꯨꯕꯨ ꯃꯇꯧ ꯀꯔꯝꯅ ꯈꯪꯂꯤꯕ? ꯃꯗꯨ ꯈꯪꯂꯤꯕ ꯑꯃꯥꯏꯕ ꯑꯁꯤꯁꯨ ꯏꯆꯝ ꯆꯝꯕ ꯑꯃꯥꯏꯕꯗꯤ ꯅꯠꯇꯦꯗ꯫ ꯑꯗꯨꯝꯅ ꯈꯜꯂꯒ ꯌꯥꯗꯣ ꯄꯔꯞ ꯄꯔꯞ ꯆꯪꯁꯤꯜꯂꯛꯂꯒ ꯌꯦꯡꯉꯛꯄ ꯃꯇꯝꯗꯗꯤ ꯁꯥꯒꯔꯒꯤ ꯃꯅꯥꯛꯇ ꯂꯦꯞꯄ ꯑꯍꯜ ꯑꯣꯏꯔꯕ ꯃꯤꯑꯣꯏ ꯑꯃꯅ ꯃꯍꯥꯛꯅ ꯆꯐꯨ ꯑꯍꯤꯡꯕ ꯑꯃ ꯄꯥꯏꯈꯠꯂꯒ ꯂꯩꯋꯥ ꯈꯔ ꯁꯣꯜꯂꯒ ꯃꯃꯤꯠ ꯎꯏꯁꯤꯜꯂꯤꯕꯗꯣ ꯎꯏ꯫ ꯃꯗꯨ ꯎꯕꯗ ꯑꯃꯥꯏꯕ ꯆꯥꯗꯣꯅ, "ꯑꯦ, ꯃꯁꯤꯗꯤ ꯈꯪꯈ꯭ꯔꯦꯗꯅ, ꯀꯔꯤꯕꯨ ꯑꯃꯨꯛ ꯇꯧꯔꯛꯀꯗꯧꯔꯤꯕꯖꯥꯠꯅꯣ? ꯉꯔꯥꯡꯁꯨ ꯑꯩꯅ ꯀꯧꯔꯨꯔꯤꯕ ꯊꯋꯥꯏ ꯃꯤꯔꯦꯜ ꯑꯗꯨꯅ ꯑꯩꯕꯨ ꯀꯌꯥꯗ ꯊꯤꯅ ꯂꯥꯛꯅꯈ꯭ꯔꯕ꯫ ꯑꯩꯒꯤ ꯈꯣꯡ ꯑꯁꯤ ꯄꯥꯏꯗꯨꯅ ꯁꯣꯔꯣ ꯁꯣꯔꯣ ꯂꯥꯛꯇꯨꯅ ꯆꯤꯡꯈꯤꯕꯅꯤ꯫ ꯑꯗꯨꯒ ꯃꯍꯥꯛꯅ ꯑꯩꯕꯨ ꯇꯞ ꯇꯥꯅꯁꯨ ꯐꯨꯔꯝꯈꯤꯕꯅꯤ꯫ ꯃꯗꯨ ꯄꯨꯝꯅꯃꯛ ꯃꯁꯤꯒꯤ ꯑꯃꯥꯏꯕꯁꯤꯅ ꯇꯧꯕ ꯁꯣꯏꯗꯅ ꯑꯣꯏꯔꯝꯒꯅꯤ꯫ ꯐꯩ, ꯍꯣꯔꯦꯟꯗꯤ ꯁꯨꯟꯗꯣꯗ ꯍꯥꯏꯔꯒ ꯃꯁꯤꯒꯤ ꯑꯃꯥꯏꯕꯁꯤ ꯅꯍꯥ ꯈꯔ ꯅꯦꯛꯑꯒ ꯐꯨꯗꯦꯛꯍꯟꯗꯕ ꯌꯥꯗ꯭ꯔꯦ꯫ ꯃꯍꯥꯛꯅ ꯁꯣꯛꯇꯨꯅ ꯅꯥꯗꯨꯅ ꯇꯥꯗꯨꯅ ꯂꯩꯈ꯭ꯔꯕꯗꯤ ꯑꯩꯅ ꯇꯧꯒꯗꯧꯔꯤꯕ ꯊꯕꯛ ꯑꯁꯤꯗ ꯃꯥꯏ ꯄꯥꯛꯅ ꯇꯧꯕ ꯌꯥꯒꯗꯧꯔꯤꯕꯅꯤ꯫" ꯑꯗꯨꯝꯅ ꯌꯥꯗꯣ ꯈꯟꯕ ꯌꯥꯕ ꯈꯜꯂꯕꯒꯤ ꯇꯨꯡꯗ ꯍꯧꯖꯤꯛꯇꯤ ꯌꯨꯝꯗ ꯑꯣꯏꯅ ꯍꯟꯈ꯭ꯔꯒꯦ ꯈꯜꯂꯗꯨꯅ ꯃꯍꯥꯛ ꯃꯌꯨꯝꯗ ꯑꯣꯏꯅ ꯍꯟꯈ꯭ꯔꯦ꯫ ꯃꯇꯝ ꯑꯗꯨꯗ ꯄꯣꯏꯔꯩꯅ, "ꯄꯣꯠ ꯑꯁꯤꯒꯤ ꯃꯄꯨ ꯂꯥꯛꯑꯝꯃꯤꯗꯅ ꯁꯤꯗꯤ꯫ ꯀꯗꯥꯏꯋꯥꯏꯗꯕꯨ ꯂꯩꯔꯤꯕꯖꯥꯠꯅꯣ? ꯑꯣ, ꯑꯥꯗ ꯐꯩꯖꯣꯝ ꯁꯦꯠꯄ ꯃꯤꯑꯣꯏ ꯑꯃ ꯆꯠꯈ꯭ꯔꯤꯕꯁꯤꯅꯤꯗꯅ꯫ ꯇꯨꯡ ꯍꯟꯅ ꯌꯦꯡꯂꯛꯂꯕꯗꯤ ꯃꯁꯛ ꯈꯪꯍꯧꯒꯦ ꯍꯥꯏꯕꯕꯨ ꯇꯨꯡ ꯍꯟꯅ ꯌꯦꯡꯉꯝꯗꯦꯅꯦ ꯇꯧꯔꯤꯁꯤ꯫ ꯐꯔꯦ, ꯐꯔꯦ꯫ ꯍꯥꯏ, ꯍꯥꯏ, ꯁꯥꯒꯔ꯫ ꯏꯄꯨ ꯑꯃꯥꯏꯕ꯫ ꯃꯁꯤꯒꯤ ꯄꯣꯠꯁꯦ ꯄꯣꯠꯐꯝ ꯆꯥꯅ ꯀꯣꯝ ꯑꯃ ꯇꯧꯊꯣꯛꯂꯒ ꯊꯥꯗꯔꯦ ꯍꯥꯏꯔꯒ ꯁꯤꯡꯀꯨꯞ ꯁꯥꯅ ꯊꯨꯒꯥꯏꯔꯕ ꯃꯇꯨꯡꯗ, ꯅꯈꯣꯏ ꯅꯤꯄꯥ ꯇꯔꯦꯠꯀꯤ ꯍꯛꯀꯤ ꯏꯁꯤꯡ ꯍꯩꯊꯒꯗꯕꯅꯤ, ꯑꯗꯨꯒ ꯇꯤꯟꯁꯨ ꯁꯤꯠꯆꯤꯟꯒꯗꯕꯅꯤ꯫ ꯑꯗꯨ ꯂꯣꯏꯔꯕ ꯃꯇꯨꯡꯗ ꯃꯊꯛ ꯑꯁꯤꯗ ꯑꯩꯅ ꯂꯥꯏꯒꯤ ꯑꯣꯏꯕ ꯄꯣꯠꯂꯝ ꯆꯩꯔꯝ ꯈꯔ ꯊꯥꯗꯔꯕꯒꯤ ꯇꯨꯡꯗ ꯂꯩꯕꯥꯛ ꯈꯣꯠꯆꯤꯟꯗꯨꯅ ꯐꯨꯝꯖꯤꯟꯒꯗꯕꯅꯤ꯫ ꯑꯗꯨꯒ ꯃꯗꯨꯒꯤ ꯃꯊꯛꯇ ꯑꯩꯈꯣꯏꯅ ꯄꯥꯝꯕꯤ ꯑꯃ ꯊꯥꯖꯤꯟꯒꯗꯕꯅꯤꯀꯣ꯫ ꯑꯗꯨ ꯇꯧꯅꯕꯒꯤꯗꯃꯛꯇ ꯃꯐꯝ ꯆꯥꯕ ꯑꯃ ꯊꯤꯌꯨ꯫" "ꯑꯣꯖꯥ, ꯑꯩꯈꯣꯏꯒꯤ ꯁ꯭ꯀꯨꯜ ꯁꯥꯒꯗꯧꯔꯤꯕ ꯑꯁꯤꯒꯤ ꯈ꯭ꯋꯥꯏꯒꯤ ꯃꯇꯣꯟ ꯑꯁ꯭ꯋꯥꯏꯗ ꯑꯁꯣꯡꯕ ꯈꯔ ꯂꯩꯔꯤꯕꯁꯤ ꯆꯪꯁꯨ ꯆꯪꯅꯗ꯭ꯔꯦ꯫ ꯑꯁ꯭ꯋꯥꯏꯗ ꯍꯦꯛꯇ ꯇꯧꯔꯁꯤꯔꯥ?" "ꯌꯥꯔꯦ, ꯌꯥꯔꯦ꯫ ꯑꯁ꯭ꯋꯥꯏꯁꯤꯗ ꯆꯞ ꯆꯥꯔꯒꯅꯤ꯫" ꯑꯗꯨꯝꯅ ꯍꯥꯏꯅꯔꯗꯨꯅ ꯁꯥꯒꯔ ꯑꯃꯗꯤ ꯗꯣꯅꯣ ꯃꯈꯣꯏꯒꯤ ꯀꯥꯡꯕꯨꯁꯤꯡ ꯑꯗꯨꯅ ꯀꯣꯝ ꯑꯃ ꯇꯧꯊꯣꯛꯂꯤ꯫ ꯀꯣꯝ ꯑꯗꯣ ꯈ꯭ꯋꯥꯡ ꯈꯔ ꯍꯦꯟꯅ ꯂꯨꯏ꯫ ꯃꯗꯨ ꯂꯣꯏꯔꯛꯂꯕꯗ ꯑꯃꯥꯏꯕ ꯄꯣꯏꯔꯩꯅ, "ꯌꯥꯔꯦ, ꯌꯥꯔꯦ, ꯑꯣꯛꯂꯔꯅꯤ꯫ ꯃꯗꯨꯗ ꯍꯦꯛꯇꯃꯛ ꯈꯣꯏꯔꯝꯂꯁꯤ꯫ ꯑꯗꯣ ꯅꯈꯣꯏ ꯅꯨꯄꯥ ꯇꯔꯦꯠꯀꯤ ꯍꯛꯀꯤ ꯏꯁꯤꯡ ꯍꯥꯏꯕꯗꯨ ꯊꯧꯔꯥꯡ ꯇꯧꯗꯨꯅ ꯊꯝꯂꯣꯀꯣ꯫ ꯑꯗꯨꯝꯅ ꯍꯥꯏꯔꯛꯄꯗ ꯇꯣꯅꯣꯅ, "ꯑꯗꯨꯒꯤꯗꯤ ꯀꯩꯁꯨ ꯈꯟꯕꯤꯔꯨꯅꯨ, ꯏꯄꯨ ꯑꯃꯥꯏꯕ" ꯍꯥꯏꯗꯨꯅ ꯋꯥꯔꯤ ꯁꯥꯟꯅꯔꯤ꯫ ꯃꯇꯝ ꯑꯗꯨꯗ ꯑꯃꯥꯏꯕ ꯄꯣꯏꯔꯩꯅ ꯆꯐꯨ ꯑꯗꯣ ꯂꯩꯔꯤꯕ ꯀꯣꯝ ꯑꯗꯨꯗ ꯇꯞꯅ ꯊꯝꯈ꯭ꯔꯦ꯫ ꯑꯗꯨꯗꯨꯒ ꯃꯍꯥꯛꯅ ꯆꯦꯡ ꯃꯔꯨ ꯈꯔ ꯃꯈꯨꯠꯅ ꯈꯤꯛꯂ ꯈꯤꯛꯂꯗꯨꯅ ꯂꯥꯏꯔꯣꯟ ꯈꯔꯁꯨ ꯁꯣꯜꯂꯤ꯫ ꯃꯗꯨ ꯄꯨꯝꯅꯃꯛ ꯂꯣꯏꯔꯛꯂꯕꯗ ꯑꯃꯥꯏꯕ ꯄꯣꯏꯔꯩꯅ, "ꯀꯗꯥꯏ ꯀꯗꯥꯏ ꯍꯛꯀꯤ ꯆꯤꯡ ꯍꯥꯏꯕꯗꯣ ꯁꯤꯗꯩꯁꯤꯗ ꯀꯣꯝꯁꯤꯗ ꯃꯊꯪ ꯃꯊꯪ ꯍꯩꯖꯤꯜꯂꯨ, ꯅꯁꯥ ꯅꯁꯥꯒꯤꯗꯣ"꯫ ꯑꯗꯨꯝꯅ ꯍꯥꯏꯔꯛꯄꯗ ꯗꯣꯅꯣꯒ ꯊꯕꯛ ꯁꯨꯃꯤꯟꯅꯕ ꯃꯤꯑꯣꯏ ꯑꯃꯅ, "ꯏꯄꯨ ꯑꯃꯥꯏꯕ, ꯑꯩꯈꯣꯏꯒꯤ ꯍꯛꯀꯤ ꯏꯁꯤꯡ ꯍꯩꯖꯤꯜꯂꯤꯕꯁꯤꯕꯨ ꯑꯩꯈꯣꯏꯗ ꯀꯔꯤꯃꯠꯇꯗꯤ ꯇꯧꯔꯛꯂꯣꯏꯗ꯭ꯔꯣ?" "ꯍꯥꯏ, ꯇꯧꯔꯛꯇꯅꯕꯅꯤꯅꯦ ꯇꯧꯔꯤꯁꯦ꯫ ꯅꯪꯕꯨꯗꯤ ꯑꯩꯈꯣꯏꯅ ꯉꯝꯃꯤ ꯍꯥꯏꯗꯨꯅ ꯃꯥꯕꯨ ꯊꯃꯥꯏ ꯁꯜꯂꯤꯕꯅꯤ꯫ ꯑꯦ, ꯍꯩꯖꯤꯜꯂꯨ, ꯍꯩꯖꯤꯜꯂꯨ, ꯀꯩꯁꯨ ꯇꯧꯔꯛꯂꯣꯏꯀꯣ"꯫ ꯑꯗꯨꯝꯅ ꯍꯥꯏꯔꯛꯄꯗꯒꯤ ꯍꯧꯖꯤꯛꯇꯤ ꯗꯣꯅꯣꯒ ꯊꯕꯛ ꯁꯨꯃꯤꯟꯅꯔꯤꯕꯁꯤꯡ ꯑꯗꯨꯅ ꯃꯥꯅ ꯃꯥꯅ ꯄꯨꯊꯣꯔꯛꯂꯤꯕ ꯍꯛꯀꯤ ꯏꯁꯤꯡ ꯑꯗꯣ ꯂꯣꯏꯅꯃꯛ ꯀꯣꯝ ꯑꯗꯨꯗ ꯍꯩꯖꯤꯟꯈ꯭ꯔꯦ꯫ ꯑꯗꯨꯝꯅ ꯇꯧꯔꯛꯄꯗ ꯆꯐꯨ ꯑꯗꯣ ꯒꯔꯛ ꯒꯔꯛ ꯅꯤꯛꯏ꯫ ꯑꯗꯨꯒ ꯃꯅꯨꯡꯗ ꯀꯔꯤꯒꯨꯝꯕ ꯈꯣꯟꯖꯦꯜ ꯑꯃꯁꯨ ꯉꯪꯕꯒꯨꯝ ꯈꯦꯛꯄꯒꯨꯝ ꯃꯈꯣꯜ ꯈꯔ ꯇꯥꯔꯤ꯫ ꯈꯣꯟꯖꯦꯜ ꯑꯗꯨ ꯇꯥꯔꯨꯕꯗ ꯄꯣꯏꯔꯩꯅ, "ꯇꯣ, ꯇꯦꯝꯕꯥ ꯂꯩꯗꯅ ꯁꯤ ꯑꯣꯏꯔꯗꯤ ꯐꯔꯅꯤ꯫ ꯃꯁꯤꯕꯨ ꯊꯝꯂꯝꯂꯤꯕ ꯑꯃꯥꯏꯕ ꯑꯗꯨꯗꯤ ꯍꯣꯔꯦꯟꯗꯤ ꯇꯨꯝꯕ ꯌꯥꯔꯅꯦꯕ꯫ ꯇꯥꯟ ꯆꯥꯗ꯭ꯔꯕꯗꯤ ꯃꯊ꯭ꯋꯥꯏ ꯐꯥꯎꯕ ꯃꯥꯡꯕ ꯌꯥꯔꯤꯕꯅꯤ"꯫ ꯑꯗꯨꯗꯨꯒ ꯊꯕꯛ ꯑꯁꯤ ꯇꯧꯅꯕꯒꯤꯗꯃꯛꯇ ꯍꯨ ꯀꯥꯝꯖꯤꯜꯂꯤꯕ ꯃꯤꯑꯣꯏ ꯑꯗꯨꯁꯨ ꯂꯦꯝꯃꯗꯤ ꯊꯥꯔꯣꯏ꯫ ꯑꯗꯨꯝꯅ ꯈꯜꯂꯒ ꯑꯃꯥꯏꯕ ꯄꯣꯏꯔꯩꯗꯣ ꯂꯥꯏ ꯇꯤꯟ ꯈꯣꯏꯔꯝꯕ ꯄꯨꯡꯂꯣꯏ ꯂꯣꯏꯔꯕꯒꯤ ꯇꯨꯡꯗ ꯂꯩꯕꯥꯛ ꯈꯣꯠꯆꯤꯟꯗꯨꯅ ꯆꯐꯨ ꯑꯍꯤꯡꯕꯗꯣ ꯐꯨꯝꯖꯤꯟꯈ꯭ꯔꯦ꯫ ꯇꯧꯔꯤꯕ ꯄꯨꯝꯅꯃꯛ ꯑꯗꯣ ꯑꯃꯥꯏꯕ ꯌꯥꯗꯣꯁꯨ ꯂꯣꯏꯅꯃꯛ ꯎꯔꯤꯕꯅꯤ꯫ ꯃꯗꯨ ꯎꯕꯗ ꯌꯥꯗꯣ ꯃꯁꯥꯗ ꯀꯔꯤꯅꯣꯝꯃ ꯏꯇꯧ ꯇꯧꯈꯠꯂꯛꯂꯤ꯫ ꯃꯁꯥ ꯑꯗꯨ ꯏꯁꯣꯟ ꯁꯣꯟꯊꯕ, ꯏꯇꯟ ꯇꯟꯊꯕ, ꯅꯤꯡꯖꯤꯡ ꯃꯥꯡꯖꯤꯡ ꯀꯔꯤꯅꯣꯝꯃ ꯇꯧꯕ, ꯏꯀꯥꯎ ꯄꯔꯩ ꯆꯜꯂꯛꯄꯅꯆꯤꯡꯕ ꯀꯌꯥ ꯑꯃ ꯇꯧꯕ ꯍꯧꯔꯛꯂꯤ꯫ ꯃꯁꯤꯗꯒꯤꯗꯤ ꯃꯍꯥꯛꯅ ꯍꯩꯖꯔꯝꯕ ꯂꯩꯋꯥ ꯃꯟꯇ꯭ꯔ ꯀꯌꯥ ꯑꯃ ꯀꯥꯎꯈꯤꯕꯒꯨꯝ ꯇꯧꯏ꯫ ꯃꯍꯥꯛ ꯀꯤꯔꯛꯂꯗꯨꯅ ꯃꯌꯨꯝ ꯌꯧꯅꯅꯕ ꯄꯔꯞ ꯄꯔꯞ ꯆꯠꯍꯧꯔꯒꯦ ꯈꯜꯂꯗꯨꯅ ꯌꯥꯗꯣ ꯃꯌꯨꯝ ꯌꯧꯅꯅꯕ ꯄꯔꯞ ꯄꯔꯞ ꯆꯠꯈꯤ꯫ ꯃꯍꯥꯛꯅ ꯃꯌꯨꯝ ꯍꯦꯛ ꯌꯧꯁꯤꯟꯈꯤꯕꯗ ꯃꯉꯣꯟꯗ ꯁꯦꯟ ꯆꯥꯎꯅ ꯊꯥꯗꯗꯨꯅ ꯊꯕꯛ ꯇꯧꯍꯜꯂꯤꯕ ꯁꯨꯟꯗꯣ ꯑꯃꯗꯤ ꯂꯇꯥ, ꯃꯈꯣꯏ ꯑꯅꯤꯗꯣ ꯉꯥꯏꯗꯨꯅ ꯂꯩꯔꯝꯃꯤ꯫ ꯌꯥꯗꯣ ꯂꯥꯛꯄ ꯎꯕꯗ ꯁꯨꯟꯗꯣꯅ, "ꯑꯦ, ꯑꯣꯖꯥ ꯃꯥꯏꯕ ꯍꯟꯕꯤꯔꯛꯂꯦꯗꯅ꯫ ꯑꯌꯨꯛꯀꯤ ꯁꯥꯖꯦꯟ ꯆꯠꯈꯤꯅ ꯍꯥꯏꯕꯗꯨꯗ ꯑꯩꯈꯣꯏ ꯉꯥꯏꯖꯔꯝꯂꯤꯕꯅꯤ꯫ ꯑꯁ, ꯑꯣꯖꯥ ꯃꯥꯏꯕ, ꯀꯔꯤꯅꯣ ꯑꯣꯖꯥ ꯃꯥꯏꯕꯅ ꯇꯧꯕꯤꯔꯤꯕꯁꯤꯕꯣ? ꯑꯁ, ꯁꯦꯟꯗꯃꯛ ꯇꯤꯡꯉꯤ꯫ ꯑꯗꯨꯕꯨ ꯃꯈꯣꯏꯒꯤ ꯊꯕꯛꯇꯨꯗꯤ ꯐꯅꯌꯥꯝ ꯌꯥꯡꯁꯤꯟꯈ꯭ꯔꯦ꯫ ꯁꯥꯕꯕꯨ ꯂꯣꯏꯈꯤꯗꯧꯔꯦꯅꯦ꯫" "ꯃꯗꯣ ꯂꯣꯏꯗꯅꯕꯒꯤꯗꯃꯛꯇ ꯑꯩꯁꯨ ꯌꯥꯝꯅ ꯀꯟꯅ ꯍꯣꯠꯅꯔꯤꯕꯅꯤ꯫ ꯁꯦ, ꯁꯦ, ꯃꯤꯕꯨ ꯀꯅꯥ ꯂꯩꯕ ꯖꯥꯠꯅꯣꯅꯦ?" ꯑꯁꯨꯝꯅ ꯖꯥꯗꯣꯅ ꯀꯣꯏꯂꯩ ꯂꯩꯗꯨꯅ ꯌꯦꯡꯂꯝꯂꯕꯒꯤ ꯇꯨꯡꯗ ꯋꯥꯔꯤ ꯄꯨꯝꯅꯃꯛ ꯂꯤꯔꯛꯂꯤ꯫ ꯉꯔꯥꯡ ꯃꯍꯥꯛꯅ ꯆꯐꯨ ꯑꯍꯤꯡꯕ ꯑꯃ ꯊꯝꯂꯨꯕ ꯑꯃꯗꯤ ꯉꯁꯤ ꯅꯣꯡꯉꯥꯜꯂꯛꯄꯗ ꯁꯥꯒꯔꯅ ꯑꯃꯥꯏꯕ ꯑꯃ ꯅꯦꯛꯇꯨꯅ ꯂꯧꯊꯣꯛꯂꯒ ꯃꯗꯨꯒꯤ ꯊꯧꯒꯤ ꯄꯣꯠꯂꯝꯁꯤꯡ ꯇꯧꯔꯕꯒꯤ ꯇꯨꯡꯗ ꯂꯣꯏꯁꯤꯟꯈꯤꯕꯒꯤ ꯋꯥꯔꯤ ꯄꯨꯝꯅꯃꯛ ꯑꯗꯣ ꯁꯨꯟꯗꯣꯗ ꯑꯃꯥꯏꯕ ꯌꯥꯗꯣꯅ ꯂꯤꯔꯤ꯫ ꯃꯗꯨ ꯇꯥꯕꯗ ꯁꯨꯟꯗꯣꯅ, "ꯑꯗꯨꯗꯤ ꯃꯈꯥ ꯀꯔꯤ ꯇꯧꯕ ꯇꯥꯔꯤꯒꯦ, ꯑꯣꯖꯥ ꯃꯥꯏꯕ?" "ꯃꯈꯥ ꯍꯥꯏꯕꯕꯨ ꯈ꯭ꯋꯥꯏ ꯑꯍꯥꯟꯕꯗ ꯃꯈꯣꯏꯒꯤ ꯃꯇꯦꯡ ꯄꯥꯡꯂꯤꯕ ꯑꯃꯥꯏꯕ ꯑꯗꯣ ꯃꯗꯨ ꯍꯥꯟꯅ ꯂꯣꯏꯁꯤꯟꯗꯕꯗꯤ ꯌꯥꯔꯔꯣꯏ꯫ ꯃꯍꯥꯛ ꯂꯣꯏꯁꯤꯜꯂꯕꯒꯤ ꯇꯨꯡꯗ ꯊꯕꯛ ꯑꯁꯦ ꯃꯊꯪ ꯃꯊꯪ ꯄꯥꯏꯈꯠꯄ ꯌꯥꯒꯅꯤ꯫ ꯃꯍꯥꯛꯅ ꯍꯦꯛ ꯂꯩꯔꯤꯕ ꯃꯈꯩꯗꯤ ꯑꯩꯒꯤ ꯊꯕꯛꯇ ꯃꯍꯥꯛꯅ ꯑꯌꯦꯠꯄ ꯑꯗꯨꯃꯛ ꯄꯤꯔꯒꯅꯤ꯫ ꯑꯗꯨꯅ ꯃꯍꯥꯛꯄꯨ ꯍꯥꯟꯅ ꯂꯣꯏꯁꯤꯟꯁꯤ꯫" "ꯑꯗꯨ ꯑꯣꯏꯔꯕꯗꯤ ꯑꯣꯖꯥ, ꯃꯍꯥꯛꯁꯤ ꯀꯝꯗꯧꯅ ꯂꯣꯏꯁꯤꯟꯒꯗꯕꯅꯣ? ꯑꯣꯖꯥꯅ ꯂꯣꯏꯁꯤꯟꯕꯤꯒꯦ ꯍꯥꯏꯕ꯭ꯔꯥ, ꯑꯩꯈꯣꯏꯅ ꯂꯣꯏꯁꯤꯟꯖꯧ ꯍꯥꯏꯕ꯭ꯔꯣ?" "ꯉꯥꯏꯈꯣ, ꯉꯥꯏꯈꯣ꯫ ꯑꯩꯅ ꯑꯃꯨꯛꯇꯪ ꯆꯥꯡꯌꯦꯡ ꯇꯧꯈꯤꯒꯦ꯫ ꯃꯍꯥꯛꯅ ꯑꯩꯒꯤ ꯃꯔꯝꯗ ꯐꯖꯅ ꯈꯪꯈ꯭ꯔꯕ ꯃꯥꯜꯂꯤ꯫ ꯉꯔꯥꯡꯁꯨ ꯃꯍꯥꯛꯅ ꯀꯔꯤꯒꯨꯝꯕ ꯈꯔ ꯑꯩꯉꯣꯟꯗ ꯇꯧꯔꯛꯈꯤꯕꯅꯤ꯫ ꯐꯔꯦ, ꯐꯔꯦ꯫ ꯅꯈꯣꯏ ꯍꯜꯂꯣ꯫ ꯉꯁꯤ ꯑꯍꯤꯡꯗꯣ ꯑꯃꯥꯏꯕ ꯑꯗꯨꯒ ꯑꯩꯒ ꯈꯔ ꯀꯥꯞꯅꯒꯦ꯫" ꯑꯗꯨꯝꯅ ꯍꯥꯏꯔꯛꯄꯗꯨꯗ ꯁꯨꯟꯗꯣꯅ, "ꯐꯔꯦ ꯑꯣꯖꯥ, ꯑꯩꯒꯤꯗꯤ ꯍꯥꯏꯖꯈꯤꯕꯗꯨꯅꯤ꯫ ꯂꯥꯛꯂꯤꯕ ꯇꯥꯡ 28 ꯑꯁꯤꯗ ꯊꯕꯛꯇꯣ ꯂꯣꯏꯁꯤꯟꯕꯤꯒꯗꯕꯅꯤ꯫ ꯃꯗꯨ ꯅꯠꯇ꯭ꯔꯕꯗꯤ ꯁꯦꯟꯐꯝ ꯄꯨꯝꯅꯃꯛ ꯍꯟꯕꯤꯒꯗꯕꯅꯤ꯫ ꯑꯗꯨꯒ ꯁꯦꯟꯐꯝꯁꯤꯡ ꯑꯗꯨꯅ ꯑꯩ ꯑꯇꯣꯞꯄ ꯑꯃꯥꯏꯕ ꯑꯃꯃꯨꯛ ꯅꯦꯛꯀꯗꯧꯔꯤꯕꯅꯤ꯫ ꯉꯍꯥꯟꯅ ꯀꯅꯥ ꯀꯅꯥꯅꯣ ꯈꯔ ꯄꯩꯁꯥꯁꯤꯡꯅ ꯄꯤꯖꯔꯝꯂꯒ ꯁꯦꯟꯗꯕꯨ ꯄꯥꯝꯕ ꯈꯨꯠꯂꯥꯏ ꯄꯥꯏꯕ ꯃꯈꯣꯏ ꯈꯔ ꯅꯦꯛꯂꯝꯂꯕꯗꯤ ꯉꯍꯥꯟꯅ ꯊꯕꯛꯁꯦ ꯃꯥꯏ ꯄꯥꯛꯂꯝꯂꯒꯗꯕꯅꯤ꯫" "ꯑꯦ, ꯃꯗꯨꯗꯤ ꯅꯪꯉꯣꯟꯗ ꯀꯦꯁ ꯂꯩꯇ꯭ꯔꯣ? ꯍꯥ? ꯑꯩꯅ ꯇꯧꯔꯤꯕꯁꯤꯅ ꯀꯦꯁ ꯂꯩꯔꯣꯏꯗꯕ ꯃꯐꯝꯅꯤꯅꯦ꯫ ꯐꯔꯦ, ꯐꯔꯦ, ꯅꯈꯣꯏ ꯍꯜꯂꯣꯀꯣ, ꯑꯩꯅ ꯊꯣꯛꯄ ꯇꯧꯔꯛꯂꯒꯦ꯫" "ꯐꯔꯦ ꯑꯣꯖꯥ, ꯑꯩ ꯑꯃꯨꯛ ꯍꯟꯖꯔꯦ꯫ ꯍꯥꯏ ꯂꯇꯥ, ꯆꯠꯅꯕ ꯇꯧꯁꯤ꯫" ꯑꯁꯨꯝꯅ ꯍꯥꯏꯔꯝꯂꯒ ꯁꯨꯟꯗꯣ ꯑꯃꯗꯤ ꯂꯇꯥ ꯆꯠꯈ꯭ꯔꯦ꯫ ꯃꯇꯝ ꯑꯗꯨꯗ ꯌꯥꯗꯣꯅ, "ꯑꯩꯅ ꯑꯁꯨꯛ ꯋꯥꯅ ꯑꯍꯤꯡ ꯇꯨꯝꯗꯅ ꯍꯣꯠꯅꯔꯤꯕ ꯊꯕꯛ ꯑꯁꯤꯕꯨ ꯃꯅꯥ ꯊꯥꯗꯕꯒ ꯁꯥꯔꯗꯅ ꯑꯩꯅ ꯁꯥꯎꯔꯛꯇꯅꯅꯦ, ꯅꯕꯥꯅꯤꯗ ꯑꯣꯏꯅ ꯑꯣꯟꯁꯤꯜꯂꯛꯀꯅꯤꯀꯣ꯫ ꯀꯔꯤꯅꯣ, ꯉꯁꯤꯒꯤ ꯅꯨꯃꯤꯠ ꯑꯁꯤꯅ ꯑꯩꯅ ꯑꯁꯨꯛ ꯌꯥꯝꯅ ꯏꯁꯥꯁꯤ ꯅꯤꯡꯀꯣꯛ ꯅꯤꯡꯀꯣꯛ ꯂꯥꯎꯕ, ꯏꯍꯩ ꯍꯩꯅꯗꯕ, ꯁꯥꯎꯕꯤꯡ ꯁꯥꯎꯕꯤꯡ ꯂꯥꯎꯕꯗꯧꯅ ꯇꯧꯔꯤꯕꯁꯤꯕꯣ? ꯑꯩ ꯍꯣꯔꯦꯟ ꯑꯃꯥꯏꯕ ꯑꯗꯨꯗ ꯀꯔꯤꯒꯨꯝꯕ ꯈꯔꯗꯤ ꯇꯧꯗꯕ ꯌꯥꯗ꯭ꯔꯦ꯫ ꯑꯗꯨꯗꯨꯒ ꯈꯣꯂꯥ ꯑꯗꯨꯗ ꯂꯩꯔꯝꯕ ꯃꯤꯑꯣꯏ ꯈꯨꯗꯤꯡꯃꯛ ꯑꯗꯨꯗ ꯏꯁꯥꯃꯛ ꯆꯠꯇꯨꯅ ꯍꯦꯛꯇꯃꯛ ꯃꯈꯣꯏꯒꯤ ꯈꯣꯂꯥꯒꯤ ꯖꯤꯡꯒ ꯃꯊꯛ ꯑꯗꯨꯗ ꯅꯨꯡꯖꯦꯡ ꯆꯥꯏꯔꯨꯔꯒꯦ꯫" ꯑꯁꯨꯝꯅ ꯈꯜꯂꯒ ꯑꯃꯥꯏꯕ ꯌꯥꯗꯣ ꯏꯃꯨꯡꯔꯣꯝꯗ ꯆꯪꯈ꯭ꯔꯦ꯫ ꯃꯁꯥꯗꯣ ꯏꯃꯨꯡꯗ ꯍꯦꯛ ꯆꯪꯕꯒ ꯃꯀꯣꯛꯇꯣ ꯌꯥꯝꯅ ꯀꯟꯅ ꯉꯥꯎꯔꯛꯄ ꯑꯃꯗꯤ ꯆꯤꯛꯂꯛꯄ ꯀꯌꯥ ꯇꯧꯔꯛꯄꯗꯒꯤ ꯃꯍꯥꯛ ꯃꯁꯥꯗꯣ ꯉꯝꯃꯛꯇ꯭ꯔꯗꯨꯅ ꯐꯃꯨꯡꯗ ꯍꯤꯞꯈ꯭ꯔꯦ꯫ ꯁꯣꯝꯗꯅ ꯀꯝꯗꯧꯔꯤ? ꯑꯃꯥꯏꯕ ꯄꯣꯏꯔꯩꯅ ꯊꯕꯛ ꯄꯨꯝꯅꯃꯛ ꯂꯣꯏꯔꯕꯒꯤ ꯇꯨꯡꯗ ꯍꯧꯖꯤꯛꯇꯤ ꯀꯔꯤꯁꯨ ꯇꯧꯔꯛꯂꯔꯣꯏ, ꯃꯔꯝ ꯑꯗꯨꯅ ꯊꯕꯛ ꯍꯧꯕ ꯌꯥꯔꯒꯅꯤ꯫ ꯊꯕꯛꯁꯦ ꯑꯊꯨꯕ ꯃꯇꯝꯗ ꯂꯣꯏꯁꯤꯜꯂꯨ, ꯑꯗꯨꯗꯨꯒ ꯑꯃꯨꯛ ꯍꯟꯅ ꯀꯅꯥꯃꯠꯇꯅ ꯀꯔꯤꯁꯨ ꯇꯧꯕ ꯉꯝꯂꯛꯇꯅꯕ ꯃꯑꯣꯡꯗ ꯑꯩ ꯊꯕꯛ ꯇꯧꯔꯝꯂꯒꯦ꯫ ꯑꯗꯨꯅ ꯌꯥꯔꯤꯕ ꯃꯈꯩ ꯊꯕꯛ ꯑꯁꯦ ꯊꯨꯅꯅꯕ ꯇꯧꯔꯣ ꯍꯥꯏꯔꯝꯂꯒ ꯑꯃꯥꯏꯕ ꯄꯣꯏꯔꯩꯅ ꯁꯥꯒꯔꯗ, "ꯍꯥꯏ ꯏꯕꯨꯡꯉꯣ, ꯂꯥꯛꯑꯣ, ꯂꯥꯛꯑꯣ, ꯑꯩꯕꯨ ꯑꯃꯨꯛ ꯊꯤꯜꯂꯨ ꯂꯥꯛꯑꯣ" ꯍꯥꯏꯗꯨꯅ ꯃꯍꯥꯛꯀꯤ ꯒꯥꯔꯤꯗ ꯄꯣꯏꯔꯩꯗꯣ ꯃꯌꯨꯝ ꯌꯧꯅꯅꯕ ꯊꯤꯜꯍꯟꯈ꯭ꯔꯦ꯫ ꯑꯁꯨꯝꯅ ꯇꯧꯗꯨꯅ ꯍꯧꯖꯤꯛꯇꯤ ꯃꯇꯝ ꯑꯗꯨ ꯍꯧꯈ꯭ꯔꯦ꯫ ꯑꯗꯨꯒ ꯍꯧꯖꯤꯛꯇꯤ ꯁꯥꯒꯔꯒꯤ ꯁ꯭ꯀꯨꯜ ꯁꯥꯕꯒꯤ ꯊꯕꯛ ꯑꯗꯨꯁꯨ ꯅꯨꯃꯤꯠ ꯑꯗꯨꯃꯗꯤ ꯈꯨꯃꯥꯡ ꯆꯥꯎꯁꯤꯟꯅ ꯊꯕꯛ ꯑꯗꯣ ꯍꯥꯟꯅ ꯃꯍꯧꯁꯥꯒꯤ ꯃꯇꯧꯒꯨꯝ ꯁꯨꯈꯤ꯫ ꯅꯨꯃꯤꯠ ꯑꯗꯨꯒꯤ ꯅꯨꯃꯤꯗꯥꯡ ꯑꯣꯏꯁꯤꯜꯂꯛꯂꯤ꯫ ꯊꯕꯛ ꯁꯨꯕ ꯃꯤꯑꯣꯏ ꯄꯨꯝꯅꯃꯛ ꯑꯗꯣ ꯌꯨꯝꯗꯕꯨ ꯍꯜꯂꯁꯤꯔꯥ ꯅꯠꯇ꯭ꯔꯒꯅ ꯃꯐꯝ ꯑꯁꯤꯗꯕꯨ ꯂꯦꯛꯁꯤꯔꯥ ꯍꯥꯏꯗꯨꯅ ꯃꯈꯣꯏ ꯌꯥꯝꯅ ꯆꯔꯥꯡꯅꯩ꯫ ꯃꯇꯝ ꯑꯗꯨꯗ ꯁꯥꯒꯔ ꯅꯨꯃꯤꯗꯥꯡ ꯋꯥꯏꯔꯝ ꯑꯗꯨꯗ ꯂꯥꯛꯇꯨꯅ, "ꯅꯈꯣꯏ ꯀꯔꯤꯃꯠꯇ ꯀꯤꯔꯒꯅꯨ ꯁꯦ, ꯑꯣꯖꯥ ꯃꯥꯏꯕꯅ ꯅꯈꯣꯏ ꯅꯈꯣꯏꯒꯤ ꯅꯈꯨꯠꯇ ꯂꯪꯍꯨꯝ ꯑꯁꯦ ꯁꯤꯌꯨ ꯍꯥꯏꯗꯨꯅ ꯄꯤꯔꯛꯂꯤꯕꯅꯤ" ꯍꯥꯏꯗꯨꯅ ꯁꯥꯡꯂꯕ ꯂꯪꯍꯨꯝ ꯑꯃ ꯄꯨꯔꯛꯂꯤ꯫ ꯑꯗꯨꯒ ꯃꯀꯛ ꯃꯀꯛ ꯀꯛꯇꯨꯅ ꯃꯈꯣꯏꯁꯤꯡꯒꯤ ꯈꯨꯖꯦꯡꯗ ꯂꯣꯏꯅꯃꯛ ꯁꯤꯕꯤꯔꯦ꯫ ꯍꯥꯏꯔꯤꯕ ꯂꯪꯍꯨꯝ ꯑꯁꯦ ꯊꯥ ꯈꯔ ꯈꯛꯇꯃꯛ ꯆꯠꯀꯗꯕꯅꯤ, ꯃꯔꯝꯗꯤ ꯂꯪꯍꯨꯝ ꯑꯁꯦ ꯂꯪ ꯑꯍꯤꯡꯕꯅ ꯁꯥꯕ ꯃꯔꯝꯅ ꯃꯍꯥꯛ ꯃꯄꯥꯡꯒꯜ ꯌꯥꯝꯅ ꯁꯣꯜꯂꯤ, ꯑꯗꯨꯅ ꯈꯔ ꯂꯩꯔꯒ ꯑꯗꯨꯃꯛ ꯇꯠꯈꯤꯒꯅꯤ꯫ ꯃꯔꯝ ꯑꯗꯨꯅ ꯍꯦꯛ ꯇꯠꯈꯤꯕꯒ ꯊꯤꯟꯊꯗꯅ ꯑꯩꯒꯤ ꯏꯅꯥꯛꯇ ꯂꯥꯛꯎ, ꯑꯗꯨꯒ ꯅꯠꯇ꯭ꯔꯒꯅ ꯁꯥꯒꯔꯗ ꯇꯧꯔꯒ ꯂꯥꯛꯍꯜꯂꯒ ꯑꯃꯨꯛ ꯍꯟꯅ ꯀꯤꯒꯗꯕꯅꯤ꯫ ꯅꯈꯣꯏꯅ ꯃꯐꯝ ꯑꯁꯤꯗ ꯂꯩꯔꯤꯕ ꯐꯥꯎꯕꯗꯤ ꯇꯧꯒꯗꯕꯅꯤ꯫ ꯑꯗꯨꯒ ꯁ꯭ꯀꯨꯜ ꯑꯁꯤ ꯁꯥꯕ ꯍꯦꯛ ꯂꯣꯏꯈꯤꯕꯗꯒꯤꯗꯤ ꯑꯃꯨꯛ ꯍꯟꯅ ꯂꯥꯏ ꯇꯤꯟ ꯆꯪꯕ ꯉꯝꯗꯅꯕ ꯑꯩꯅ ꯃꯐꯝ ꯆꯥꯕ ꯑꯃꯗ ꯂꯥꯏꯁꯪ ꯁꯥꯕꯤꯔꯒ ꯊꯧ ꯇꯧꯕꯤꯔꯒꯦ꯫ ꯑꯗꯨ ꯑꯣꯏꯔꯕꯗꯤ ꯀꯔꯤꯁꯨ ꯇꯧꯔꯛꯂꯔꯣꯏ꯫ ꯑꯗꯨꯝꯅ ꯍꯥꯏꯔꯝꯂꯕꯒꯤ ꯇꯨꯡꯗ ꯍꯧꯖꯤꯛꯇꯤ ꯁꯥꯒꯔꯗꯣ ꯃꯌꯨꯝꯂꯣꯝꯗ ꯍꯟꯈ꯭ꯔꯦ꯫ ꯃꯁꯤꯗꯒꯤꯗꯤ ꯃꯌꯥꯝꯁꯨ ꯃꯈꯨꯠꯇ ꯂꯪꯍꯨꯝꯁꯤꯡꯗꯨ ꯀꯤꯔꯕꯅꯤꯅ ꯃꯈꯣꯏꯁꯨ ꯑꯀꯤꯕ ꯑꯃꯠꯇ ꯂꯩꯇꯅ ꯅꯨꯡꯉꯥꯏꯅ ꯄꯣꯊꯥꯅꯈ꯭ꯔꯦ꯫ ꯅꯨꯃꯤꯠ ꯑꯗꯨꯃꯗꯤ ꯁꯥꯒꯔꯅ, "ꯅꯈꯣꯏꯁꯨ ꯑꯍꯥꯎꯕ ꯑꯃ ꯆꯥꯔꯣ, ꯃꯐꯝ ꯑꯁꯤꯗ ꯅꯈꯣꯏꯅ ꯊꯕꯛ ꯁꯨꯕꯁꯦ ꯄꯪꯋꯥ ꯋꯥꯔꯦ" ꯍꯥꯏꯔꯗꯨꯅ ꯑꯍꯥꯎꯕ ꯆꯥꯅꯅꯕ ꯁꯦꯟ ꯈꯔꯁꯨ ꯄꯤꯔꯝꯕꯗꯒꯤ ꯃꯈꯣꯏꯁꯤꯡꯗꯣ ꯑꯍꯥꯎꯕ ꯊꯣꯡꯅꯕꯒꯤꯗꯃꯛꯇ ꯇꯧꯔꯤ꯫ ꯃꯇꯝ ꯑꯗꯨꯗ ꯗꯣꯅꯣꯅ, "ꯐꯔꯦꯅꯦ, ꯁꯤ ꯑꯣꯏꯔꯗꯤ, ꯍꯥ, ꯇꯥꯞ ꯇꯥꯉꯩ ꯊꯛꯆꯤꯜꯂꯒ ꯉꯥꯎꯔꯒ ꯇꯨꯝꯈ꯭ꯔꯁꯤ, ꯑꯗꯨ ꯑꯣꯏꯔꯕꯗꯤ ꯇꯝꯅꯕꯁꯨ ꯇꯥꯔꯔꯣꯏ꯫" ꯑꯗꯨꯝꯅ ꯍꯥꯏꯔꯛꯄꯗꯨꯗ ꯃꯌꯥꯝꯅ "ꯍꯣꯏꯅꯦ, ꯑꯗꯨꯅ ꯐꯔꯅꯤ" ꯍꯥꯏꯗꯨꯅ ꯃꯈꯣꯏꯁꯨ ꯌꯥ ꯌꯥ ꯂꯥꯡꯗꯨꯅ ꯍꯔꯥꯎꯔꯤ꯫ ꯃꯇꯧ ꯑꯁꯨꯝꯅ ꯃꯇꯝꯗꯨ ꯑꯁꯨꯝ ꯍꯧꯈꯤꯕꯅ ꯍꯧꯖꯤꯛꯇꯤ ꯑꯍꯤꯡꯒꯤ ꯃꯇꯝ ꯑꯣꯏꯁꯤꯜꯂꯛꯂꯦ꯫ ꯗꯣꯅꯣ ꯑꯃꯗꯤ ꯃꯍꯥꯛꯀꯤ ꯊꯕꯛ ꯁꯨꯃꯤꯟꯅꯕ ꯀꯥꯡꯕꯨ ꯑꯗꯨꯁꯨ ꯇꯁꯦꯡꯅ ꯃꯈꯣꯏ ꯉꯥꯎꯔꯒ ꯅꯨꯡꯉꯥꯏ ꯅꯨꯡꯉꯥꯏꯅ ꯇꯨꯝꯅꯈ꯭ꯔꯕꯅꯤ꯫ ꯑꯗꯨꯒ ꯁꯥꯒꯔ ꯑꯃꯗꯤ ꯂꯩꯍꯥꯎꯁꯨ ꯉꯟꯇꯥꯅ ꯇꯨꯝꯈ꯭ꯔꯕꯅꯤ꯫ ꯁꯣꯝꯗ ꯑꯃꯥꯏꯕ ꯄꯣꯏꯔꯩ ꯃꯍꯥꯛꯇꯤ ꯇꯨꯝꯗ꯭ꯔꯤ꯫ ꯃꯍꯥꯛꯀꯤ ꯂꯥꯏ ꯁꯥꯟꯅꯐꯝ ꯑꯣꯏꯔꯤꯕ ꯃꯐꯝ ꯑꯗꯨꯗ ꯂꯥꯛꯂꯒ ꯃꯇꯝ ꯀꯨꯏꯅ ꯊꯥꯗꯣꯛꯂꯨꯔꯕ ꯕꯤꯗ꯭ꯌꯥ ꯑꯁꯤ ꯉꯁꯤ ꯑꯃꯨꯛ ꯅꯤꯡꯁꯤꯡꯍꯟꯒꯗꯧꯔꯤ꯫ ꯑꯩꯒꯤ ꯏꯁꯨ ꯁꯥꯒꯔꯒꯤꯗꯃꯛꯇ ꯈꯜꯂꯒ ꯊꯕꯛ ꯑꯁꯤ ꯄꯥꯏꯈꯠꯇꯕ ꯌꯥꯗꯕꯅꯤ꯫ ꯃꯍꯥꯛꯀꯤ ꯁ꯭ꯀꯨꯜ ꯑꯗꯨ ꯁꯥꯔꯤꯕꯗꯨꯗ ꯃꯍꯥꯛꯅ ꯀꯔꯤꯁꯨ ꯂꯥꯟꯕ ꯅꯠꯇꯦ꯫ ꯂꯝ ꯈꯔ ꯄꯤꯌꯨ ꯍꯥꯏꯕ ꯌꯥꯗꯕꯒꯤꯗꯃꯛꯇ ꯃꯉꯣꯟꯗ ꯍꯧꯖꯤꯛ ꯊꯦꯡꯈꯥꯡ ꯀꯌꯥꯔꯛ ꯍꯟꯅ ꯍꯟꯅ ꯑꯋꯥꯕ ꯄꯤꯔꯤ꯫ ꯐꯩ, ꯉꯁꯤꯗꯤ ꯊꯕꯛ ꯑꯁꯦ ꯂꯣꯏꯁꯤꯜꯍꯜꯂꯒꯦ꯫ ꯃꯥꯅ ꯇꯧꯕꯅ ꯃꯥꯅ ꯐꯪꯍꯜꯂꯒꯦ꯫ ꯑꯗꯨꯝꯅ ꯈꯜꯂꯒ ꯄꯣꯏꯔꯩꯅ ꯃꯨꯔꯨꯝ ꯃꯨꯔꯨꯝ ꯂꯩꯋꯥ ꯃꯟꯇ꯭ꯔ ꯈꯔ ꯁꯣꯜꯂꯗꯨꯅ ꯃꯍꯥꯛꯅ ꯃꯥꯒꯤ ꯂꯩꯖꯕ ꯂꯥꯏ ꯀꯧꯕ ꯍꯧꯔꯛꯏ꯫ ꯑꯁꯣꯝꯗꯅ ꯀꯝꯗꯧꯔꯤ ꯌꯥꯗꯣꯗꯣ? ꯃꯍꯥꯛꯁꯨ ꯈꯣꯜꯂꯥ ꯑꯗꯨ ꯇꯝꯅ ꯄꯔꯞ ꯄꯔꯞ ꯂꯥꯛꯂꯤ꯫ ꯃꯇꯝ ꯑꯗꯨꯗ ꯌꯥꯗꯣꯅ, "ꯈꯣꯜꯂꯥ ꯑꯁꯤꯗꯤ ꯌꯧꯁꯤꯜꯂꯛꯂꯦꯁꯦ꯫ ꯐꯩ, ꯉꯁꯤꯗꯤ ꯅꯣꯏ ꯇꯨꯝꯃꯣꯕ, ꯇꯨꯝꯕ ꯉꯝꯕ꯭ꯔꯥ ꯌꯦꯡꯒꯦꯕ꯫" ꯑꯁꯨꯝꯅ ꯈꯜꯂꯒ ꯃꯍꯥꯛꯀꯤ ꯈꯥꯎꯗꯒꯤ ꯂꯩꯉꯣꯏ ꯃꯀꯨꯞ ꯈꯨꯕꯥꯝ ꯑꯃ ꯂꯧꯊꯣꯔꯛꯂꯦ꯫ ꯑꯗꯨꯗꯨꯒ ꯂꯩꯋꯥ ꯃꯟꯇ꯭ꯔ ꯈꯔ ꯁꯣꯟꯒꯦ ꯍꯥꯏꯗꯨꯅ ꯇꯧꯔꯤ꯫ ꯃꯇꯝ ꯑꯗꯨꯗ ꯃꯍꯥꯛꯅ ꯂꯩꯋꯥ ꯃꯟꯇ꯭ꯔ ꯈꯔ ꯁꯣꯟꯕ ꯍꯧꯔꯝꯂꯒ ꯃꯈꯥ ꯇꯥꯕ ꯂꯩꯋꯥ ꯃꯟꯇ꯭ꯔ ꯀꯥꯎꯊꯣꯛꯈ꯭ꯔꯤ꯫ ꯃꯇꯝ ꯑꯗꯨꯗ ꯌꯥꯗꯣꯅ, "ꯀꯔꯤꯅꯣ? ꯑꯩꯅ ꯀꯨꯏꯅ ꯁꯤꯖꯤꯟꯅꯗꯕꯅꯔ ꯀꯔꯤꯅꯣ? ꯂꯩꯋꯥ ꯃꯟꯇ꯭ꯔ ꯑꯁꯤ ꯀꯥꯎꯈ꯭ꯔꯦꯅꯦ꯫ ꯀꯔꯤꯅꯣꯝꯅ ꯍꯥꯏꯕꯅꯤꯗ꯫ ꯍꯦꯔꯥ, ꯃꯁꯤꯗꯤ ꯃꯄꯨꯡ ꯐꯥꯗ꯭ꯔꯕꯗꯤ ꯁꯤꯗ ꯄꯥꯜꯂꯣꯏꯁꯦ꯫ ꯍꯣꯏꯗ ꯍꯦ, ꯃꯄꯨꯡ ꯐꯥꯗ꯭ꯔꯁꯨ ꯍꯦꯛꯇꯃꯛ ꯇꯧꯔꯝꯂꯒꯦ꯫ ꯑꯦ, ꯑꯥꯗ ꯒꯥꯔꯤ ꯊꯧꯔꯒ ꯂꯥꯛꯂꯤꯕꯁꯤ, ꯃꯁꯤ ꯃꯤ ꯃꯥꯜꯂꯤ꯫ ꯁ꯭ꯋꯥꯏꯗ ꯉꯥꯏꯍꯥꯛꯇ ꯂꯨꯝꯂꯒ ꯑꯃꯨꯛ ꯂꯩꯒꯦ꯫" ꯑꯗꯨꯝꯅ ꯈꯜꯂꯒ ꯌꯥꯗꯣꯅ ꯂꯝꯕꯤꯒꯤ ꯃꯇꯥꯏ ꯑꯃꯗ ꯂꯨꯝꯂꯒ ꯂꯩꯔꯤ꯫ ꯑꯗꯨꯕꯨ ꯃꯍꯥꯛꯅ ꯍꯧꯖꯤꯛ ꯎꯈꯤꯕ ꯃꯩꯉꯥꯜ ꯑꯗꯨꯗꯤ ꯃꯍꯥꯛꯀꯤ ꯃꯅꯥꯛ ꯇꯝꯅ ꯂꯥꯛꯈꯤꯗꯦ, ꯑꯗꯨꯃꯛ ꯃꯥꯡꯈ꯭ꯔꯦ꯫ ꯌꯥꯗꯣꯗꯣ ꯉꯍꯥꯟ ꯃꯈꯩꯒ ꯃꯥꯟꯅꯗꯦ꯫ ꯉꯁꯤꯗꯤ ꯃꯍꯥꯛ ꯈꯪꯀꯤ ꯀꯤꯕꯒꯨꯝ ꯇꯧꯏ꯫ ꯑꯃꯥꯏꯕ ꯑꯃ ꯑꯣꯏꯖꯔꯕꯁꯨ ꯃꯍꯥꯛꯅ ꯂꯥꯏꯔꯣꯟ ꯇꯤꯔꯣꯟ ꯀꯤꯗꯅꯕꯒꯤꯗꯃꯛꯇ ꯁꯣꯟꯒꯗꯕꯗꯨꯁꯨ ꯃꯍꯥꯛ ꯇꯁꯦꯡꯅ ꯀꯥꯎꯈꯤꯕꯗꯒꯤ ꯁꯣꯟꯕ ꯉꯝꯂꯝꯗꯦ꯫ ꯃꯁꯤꯗꯒꯤꯗꯤ ꯌꯥꯗꯣꯅ ꯃꯍꯥꯛꯅ ꯄꯥꯏꯔꯝꯂꯤꯕ ꯂꯩꯉꯣꯏ ꯈꯨꯕꯝ ꯑꯗꯣ ꯆꯥꯏꯁꯤꯜꯂꯝꯂꯒ ꯃꯌꯨꯝ ꯌꯧꯅꯅꯕ ꯒꯝ ꯒꯝ ꯆꯠꯈ꯭ꯔꯒꯦ ꯍꯥꯏꯕ ꯋꯥꯈꯜ ꯃꯍꯥꯛꯅ ꯈꯜꯂꯤ꯫ ꯑꯗꯨꯝꯅ ꯈꯜꯂꯕꯒꯤ ꯇꯨꯡꯗ ꯍꯧꯖꯤꯛ ꯃꯍꯥꯛꯅ ꯄꯥꯏꯔꯝꯕ ꯂꯩꯉꯣꯏ ꯈꯨꯕꯥꯝ ꯑꯗꯣ ꯆꯥꯏꯁꯤꯜꯂꯝꯂꯒ ꯃꯌꯨꯝ ꯌꯧꯅꯅꯕ ꯒꯝ ꯒꯝ ꯆꯠꯂꯤ꯫ ꯑꯗꯨꯝꯅ ꯃꯍꯥꯛꯅ ꯆꯠꯂꯤꯉꯩ ꯃꯇꯝ ꯑꯗꯨꯗ ꯍꯧꯖꯤꯛ ꯃꯍꯥꯛꯅ ꯎꯈꯤꯕ ꯃꯩꯉꯥꯜ ꯑꯗꯣ ꯑꯃꯨꯛꯁꯨ ꯃꯍꯥꯛꯀꯤ ꯃꯇꯨꯡꯗ ꯌꯥꯝꯅ ꯅꯛꯅ ꯎꯔꯛꯈꯤ꯫ ꯃꯩꯉꯥꯜ ꯑꯗꯣ ꯑꯉꯥꯡꯕ ꯃꯆꯨꯅꯤ꯫ ꯃꯁꯤꯗꯒꯤꯗꯤ ꯌꯥꯗꯣꯗꯣ ꯀꯤꯔꯛꯂꯗꯨꯅ ꯃꯌꯨꯝ ꯌꯧꯅꯅꯕ ꯈꯨꯗꯨꯞ ꯊꯥꯗꯨꯅ ꯆꯦꯜꯂꯛꯏ, ꯁꯣꯔ ꯊꯕꯦꯠ ꯊꯕꯦꯠ ꯍꯣꯟꯕ ꯃꯈꯩ꯫ ꯑꯗꯨꯒ ꯃꯍꯥꯛꯅ ꯂꯥꯏ ꯁꯥꯟꯅꯐꯝ ꯑꯣꯏꯔꯤꯕ ꯍꯩꯕꯣꯡ ꯃꯈꯣꯡ ꯑꯗꯨꯗ ꯆꯦꯟꯁꯤꯜꯂꯛꯏ꯫ ꯃꯇꯝ ꯑꯗꯨꯗ ꯍꯩꯕꯣꯡ ꯃꯈꯣꯡ ꯑꯗꯨꯒꯤ ꯃꯅꯥꯛ ꯍꯦꯛ ꯌꯧꯔꯛꯄꯒ ꯃꯊꯛꯂꯣꯝꯗꯒꯤ ꯀꯔꯤꯒꯨꯝꯕ ꯃꯇꯨꯝ ꯑꯃ ꯃꯍꯥꯛꯀꯤ ꯃꯇꯨꯡꯗ ꯕꯨꯝ ꯂꯥꯎꯅ ꯇꯥꯔꯛꯈꯤ꯫ ꯃꯇꯝ ꯑꯗꯨꯗ ꯌꯥꯗꯣꯅ ꯃꯃꯥꯏ ꯂꯩꯊꯣꯛꯇꯨꯅ ꯌꯦꯡꯂꯨꯕ ꯃꯇꯝꯗꯗꯤ ꯅꯨꯄꯤꯒꯤ ꯃꯑꯣꯡ ꯃꯥꯟꯕ ꯂꯥꯏꯃꯨ ꯑꯃ ꯂꯦꯞꯂꯒ ꯂꯩꯔꯝꯂꯦ꯫ ꯃꯗꯨ ꯎꯕꯗ ꯌꯥꯗꯣ ꯀꯟꯅ ꯂꯥꯎꯒꯦ ꯇꯧꯏ, ꯑꯗꯨꯕꯨ ꯃꯍꯥꯛꯅ ꯂꯥꯎꯕ ꯅꯪꯗ꯭ꯔꯤꯉꯩ ꯆꯣꯡꯁꯤꯜꯂꯛꯇꯨꯅ ꯃꯈꯧꯔꯤ ꯑꯗꯣ ꯃꯦꯠꯈ꯭ꯔꯦ꯫ ꯌꯥꯗꯣ ꯂꯥꯎꯕ ꯅꯪꯗꯦ, ꯃꯈꯣꯡ ꯑꯗꯣ ꯐ꯭ꯔꯪ ꯐ꯭ꯔꯪ ꯀꯥꯎꯗꯨꯅ ꯂꯩꯔꯤ꯫ ꯃꯁꯤꯗꯒꯤꯗꯤ ꯌꯥꯗꯣꯅ ꯃꯈꯨꯠ ꯃꯁꯥ ꯇꯤꯡꯊꯣꯛꯇꯨꯅ ꯃꯅꯥꯛ ꯑꯗꯨꯗ ꯂꯩꯕ ꯄꯣꯠꯂꯝ ꯆꯩꯔꯝ ꯂꯥꯏ ꯆꯪꯗꯅꯕꯁꯤꯡ ꯑꯗꯨ ꯂꯥꯝꯅꯅꯕ ꯍꯣꯠꯅꯔꯤ, ꯑꯗꯨꯕꯨ ꯀꯔꯤꯁꯨ ꯎꯄꯥꯏ ꯂꯩꯈꯤꯗ꯭ꯔꯦ꯫ ꯃꯁꯥꯗꯣ ꯏꯁꯣꯟ ꯁꯣꯟꯊꯈꯤ꯫ ꯃꯁꯤꯗꯒꯤꯗꯤ ꯃꯍꯥꯛ ꯑꯗꯣ ꯃꯐꯝ ꯑꯗꯨꯃꯛꯇꯗ ꯍꯨꯃꯥꯡ ꯑꯅꯞꯄꯤ ꯀꯥꯡꯅ ꯐ꯭ꯔꯪ ꯐ꯭ꯔꯪ ꯀꯥꯎꯔꯒ ꯌꯥꯏꯕꯤ ꯃꯥꯡꯂꯦ꯫ ꯑꯗꯨꯝꯅ ꯌꯥꯗꯣꯅ ꯌꯥꯏꯕꯤ ꯍꯦꯛ ꯃꯥꯡꯈꯤꯕꯒ ꯃꯍꯥꯛꯀꯤ ꯃꯈꯧꯔꯤ ꯃꯦꯠꯇꯨꯅ ꯍꯥꯠꯂꯝꯕ ꯂꯥꯏꯃꯨ ꯑꯗꯣ ꯃꯥꯡꯈꯤ꯫ ꯑꯗꯨꯒ ꯑꯃꯥꯏꯕ ꯄꯣꯏꯔꯩꯒꯤ ꯃꯅꯥꯛꯇ ꯂꯥꯛꯂꯔꯦ꯫ ꯃꯇꯝ ꯑꯗꯨꯗ ꯑꯃꯥꯏꯕ ꯄꯣꯏꯔꯩꯅ, "ꯍꯥꯏꯌꯨ, ꯅꯪꯒꯤ ꯁꯤꯟꯊꯥ ꯄꯥꯡꯂꯝꯂꯕ꯭ꯔꯣ?" ꯑꯗꯨꯝꯅ ꯍꯪꯕꯗꯨꯗ ꯄꯥꯡꯂꯝꯂꯦ ꯍꯥꯏꯗꯨꯅ ꯃꯍꯥꯛꯅ ꯀꯧꯔꯨꯔꯤꯕ ꯂꯥꯏꯃꯨ ꯑꯗꯨꯅ ꯈꯨꯝꯃꯤ꯫ ꯃꯗꯨꯒꯤ ꯃꯇꯨꯡꯗ ꯑꯃꯥꯏꯕ ꯄꯣꯏꯔꯩꯅ, "ꯐꯔꯦ ꯐꯔꯦ, ꯑꯗꯨꯗꯤ ꯅꯪꯁꯨ ꯅꯍꯟꯐꯝꯗ ꯍꯟꯖꯈ꯭ꯔꯣ꯫ ꯃꯇꯨꯡꯗ ꯑꯃꯨꯛ ꯑꯩꯒ ꯃꯇꯝ ꯑꯃꯗ ꯑꯃꯨꯛ ꯊꯦꯡꯅꯁꯤ꯫ ꯆꯠꯂꯣ, ꯆꯠꯂꯣ꯫" ꯑꯁꯨꯝꯅ ꯍꯥꯏꯅꯔꯕ ꯃꯇꯨꯡꯗ ꯃꯍꯟꯐꯝꯗ ꯍꯜꯍꯟꯈ꯭ꯔꯦ꯫ ꯃꯗꯨꯒꯤ ꯃꯇꯨꯡꯗ ꯑꯃꯥꯏꯕ ꯄꯣꯏꯔꯩꯅ, "ꯈꯪꯕ꯭ꯔꯥ, ꯅꯪꯅ ꯑꯩꯒꯤ ꯏꯁꯨ ꯅꯨꯄꯥ ꯁꯥꯒꯔꯗ ꯍꯟꯅ ꯍꯟꯅ ꯑꯋꯥꯕ ꯄꯤꯖꯕꯁꯨ ꯁꯥꯔꯤ꯫ ꯐꯠꯇꯕ ꯅꯈꯣꯏꯗꯤ ꯃꯄꯨꯟꯁꯤ ꯂꯣꯏꯈꯤꯕꯅ ꯍꯦꯟꯅ ꯐꯔꯕꯅꯤ꯫ ꯉꯁꯥꯏ ꯑꯩꯅ ꯇꯧꯈꯤꯕ ꯊꯧ ꯑꯗꯨꯅ ꯅꯍꯥꯛꯀꯤ ꯍꯩꯖꯔꯝꯕ ꯕꯤꯗ꯭ꯌꯥ ꯄꯨꯝꯅꯃꯛ ꯀꯥꯎꯔꯝꯂꯒꯅꯤꯗꯣ꯫ ꯑꯗꯨꯅ ꯀꯔꯤꯁꯨ ꯂꯩꯇꯕ ꯂꯥꯏꯃꯨ ꯃꯆꯥ ꯑꯁꯤ ꯐꯥꯎꯕ ꯅꯍꯥꯛꯅ ꯉꯥꯛꯄ ꯉꯝꯖꯗ꯭ꯔꯤ꯫ ꯐꯔꯦ, ꯉꯁꯤꯒꯤꯗꯤ ꯑꯩ ꯑꯃꯨꯛ ꯍꯟꯖꯤꯟꯈ꯭ꯔꯒꯦ꯫ ꯃꯇꯨꯡ ꯇꯥꯔꯛꯄꯗ ꯀꯔꯤ ꯇꯧꯔꯛꯄꯒꯦ ꯍꯥꯏꯕꯗꯨ ꯑꯃꯨꯛ ꯌꯦꯡꯂꯕ ꯍꯥꯏꯕꯗꯨꯅꯤ꯫" ꯑꯁꯨꯝꯅ ꯈꯜꯂꯒ ꯄꯣꯏꯔꯩ ꯏꯃꯨꯡꯂꯣꯝꯗ ꯆꯪꯈꯤ꯫ ꯃꯇꯝ ꯑꯗꯨ ꯍꯧꯈ꯭ꯔꯦ꯫ ꯃꯊꯪꯒꯤ ꯑꯌꯨꯛꯅꯤ꯫ ꯃꯇꯝ ꯑꯗꯨꯗ ꯑꯉꯛꯄ ꯄꯥꯎ ꯑꯃ ꯇꯥꯈꯤ, ꯃꯗꯨꯗꯤ ꯑꯃꯥꯏꯕ ꯌꯥꯗꯣꯗꯣ ꯃꯍꯥꯛꯀꯤ ꯂꯥꯏ ꯁꯥꯟꯅꯐꯝ ꯊꯩꯕꯣꯡ ꯃꯈꯣꯡ ꯑꯗꯨꯗ ꯃꯔꯩ ꯁꯥꯡꯅ ꯇꯤꯡꯊꯣꯛꯂꯒ ꯃꯃꯤꯠ ꯂꯥꯎꯊꯣꯛꯇꯨꯅ ꯃꯤꯁꯤ ꯆꯥꯗꯅ ꯃꯈꯣꯡ ꯃꯈꯨꯠꯇꯣ ꯐꯩꯗꯩ ꯅꯥꯗꯩ ꯆꯤꯡꯊꯠꯂꯒ ꯁꯤꯔꯒ ꯂꯩꯔꯝꯂꯦ ꯍꯥꯏꯗꯨꯅ ꯌꯥ ꯌꯥ ꯂꯥꯎꯅꯔꯛꯈꯤ꯫ ꯄꯥꯎ ꯑꯗꯨ ꯇꯥꯕꯗ ꯂꯇꯥ ꯑꯃꯗꯤ ꯁꯨꯟꯗꯣ ꯃꯀꯣꯛ ꯄꯥꯏꯈꯤ꯫ ꯃꯗꯨꯗꯤ ꯃꯍꯥꯛꯅ ꯁꯤꯔꯝꯂꯤꯕ ꯃꯤꯁꯤ ꯑꯗꯣ ꯑꯃꯥꯏꯕ ꯑꯃꯅ ꯊꯥꯔꯛꯄ ꯚꯨꯠ ꯄ꯭ꯔꯦꯠꯅ ꯍꯥꯠꯄꯅꯤ ꯍꯥꯏꯕꯁꯦ ꯃꯈꯣꯏ ꯈꯪꯉꯤ꯫ ꯃꯔꯝ ꯑꯗꯨꯅ ꯃꯈꯣꯏꯁꯨ ꯌꯥꯝꯅ ꯄꯥꯈꯠꯈꯤ꯫ ꯃꯇꯝ ꯑꯗꯨꯗ ꯂꯇꯥꯅ ꯁꯨꯟꯗꯣꯗ, "ꯐꯔꯦꯁꯦ, ꯑꯩꯈꯣꯏꯅꯦ ꯂꯝ ꯈꯔꯗꯨꯗ ꯃꯤꯍꯧꯔꯒꯨꯝꯁꯤ꯫ ꯃꯈꯥ ꯇꯥꯅ ꯃꯈꯣꯏꯗ ꯀꯔꯤꯝꯇ ꯌꯦꯠꯇ꯭ꯔꯕꯗꯤꯅꯦ, ꯑꯩꯈꯣꯏꯁꯨ ꯊꯋꯥꯏ ꯀꯟꯖꯕ ꯐꯥꯎꯗꯤ ꯌꯥꯔꯤ꯫" ꯑꯗꯨꯝꯅ ꯍꯥꯏꯔꯛꯄꯗꯨꯗ ꯁꯨꯟꯗꯣꯅ, "ꯌꯥꯔꯒꯗꯤ ꯂꯧꯁꯤꯔꯥ ꯍꯥꯏꯗꯨꯅ ꯇꯧꯕꯒꯤ ꯋꯥꯅꯤ꯫ ꯌꯥꯗ꯭ꯔꯕꯅꯤꯅ ꯇꯣꯛꯄ ꯇꯥꯔꯦꯗꯅ꯫" ꯁꯣꯝꯗꯅ ꯁꯥꯒꯔ ꯑꯃꯥꯏꯕ ꯄꯣꯏꯔꯩꯒꯤ ꯃꯌꯨꯝꯗ ꯂꯥꯛꯅꯔꯤ꯫ ꯑꯗꯨꯗꯨꯒ ꯃꯍꯥꯛꯅ ꯑꯃꯥꯏꯕ ꯑꯃ ꯁꯤꯈꯤꯕꯒꯤ ꯄꯥꯎ ꯇꯥꯔꯛꯏ꯫ ꯍꯥꯏꯔꯤꯕ ꯑꯃꯥꯏꯕ ꯑꯗꯨꯅ ꯑꯩꯈꯣꯏꯒꯤ ꯁ꯭ꯀꯨꯜ ꯁꯥꯕ ꯑꯁꯤꯗ ꯃꯍꯥꯛꯅ ꯂꯥꯏ ꯊꯥꯖꯤꯜꯂꯛꯇꯨꯅ ꯑꯌꯦꯠꯄ ꯄꯤꯕ ꯑꯣꯏꯔ ꯃꯥꯜꯂꯦ ꯏꯄꯨ ꯍꯥꯏꯗꯨꯅ ꯄꯥꯎ ꯇꯝꯃꯤ꯫ ꯋꯥ ꯑꯗꯨ ꯇꯥꯕꯗ ꯑꯃꯥꯏꯕ ꯄꯣꯏꯔꯩꯅ ꯅꯣꯛꯂꯗꯨꯅ, "ꯃꯥꯅꯤ, ꯃꯥꯅꯤ, ꯑꯗꯨꯕꯨ ꯊꯣꯏꯅ ꯈꯜꯂꯨꯔꯅꯨ꯫ ꯃꯥꯅ ꯇꯧꯖꯕꯅ ꯃꯥꯅ ꯐꯪꯕ ꯍꯥꯏꯕꯗꯨꯅꯤꯗꯅ꯫ ꯃꯥꯅ ꯁꯥꯟꯅꯔꯤꯕ ꯂꯥꯏꯁꯤꯡ ꯑꯗꯨꯅ ꯅꯝꯗꯨꯅ ꯍꯥꯠꯈꯤꯕꯅꯤ꯫ ꯐꯔꯦ, ꯐꯔꯦ, ꯐꯔꯦ꯫ ꯍꯧꯖꯤꯛꯇꯤ ꯃꯈꯥ ꯇꯥꯅ ꯁ꯭ꯀꯨꯜ ꯑꯗꯨ ꯁꯥꯕ ꯂꯣꯏꯁꯤꯜꯂꯦ ꯍꯥꯏꯔꯒ ꯑꯐ ꯑꯐꯕ ꯃꯍꯩꯔꯣꯏ ꯀꯌꯥ ꯑꯃ ꯄꯨꯊꯣꯛꯄ ꯉꯝꯕ ꯑꯣꯏꯖꯔꯣꯀꯣ꯫" "ꯑꯧ, ꯍꯣꯏ ꯏꯄꯨ꯫ ꯑꯗꯨꯗꯤ ꯅꯁꯨ ꯑꯃꯨꯛ ꯆꯠꯆꯔꯨꯈꯤꯒꯦ꯫" ꯑꯁꯨꯝꯅ ꯁꯥꯒꯔꯅ ꯄꯣꯏꯔꯩꯗ ꯍꯟꯅ ꯍꯟꯅ ꯈꯣꯏꯔꯝꯂꯕ ꯃꯇꯨꯡꯗ ꯇꯔꯦꯠ ꯁꯦꯟꯖꯥ ꯌꯥꯝꯂꯕ ꯃꯐꯝ ꯑꯃ ꯀꯠꯂꯝꯈꯤ꯫ ꯃꯇꯝ ꯑꯗꯨꯗ ꯄꯣꯏꯔꯩꯅ ꯌꯥꯔꯦ ꯍꯥꯏꯗꯨꯅ ꯂꯧ ꯍꯥꯏꯕ ꯌꯥꯗꯦ, ꯑꯗꯨꯕꯨ ꯁꯥꯒꯔꯅ ꯅꯝꯗꯨꯅ ꯄꯤꯕꯤꯔꯝꯂꯤ꯫ ꯃꯗꯨꯒꯤ ꯃꯇꯨꯡ ꯍꯧꯖꯤꯛꯇꯤ ꯁ꯭ꯀꯨꯜ ꯑꯗꯨꯁꯨ ꯃꯇꯝ ꯈꯔꯒꯤ ꯃꯇꯨꯡꯗ ꯁꯥꯕ ꯂꯣꯏꯔꯗꯨꯅ ꯍꯧꯖꯤꯛꯇꯤ ꯑꯉꯥꯡ ꯀꯌꯥ ꯑꯃꯁꯨ ꯃꯍꯩ ꯇꯝꯈꯤ꯫ ꯃꯇꯧ ꯑꯁꯨꯝꯅ ꯂꯥꯟꯗꯕ ꯁꯥꯒꯔꯅ ꯃꯥꯏ ꯄꯥꯛꯇꯨꯅ ꯁ꯭ꯀꯨꯜ ꯑꯗꯨ ꯆꯂꯥꯏꯗꯨꯅ ꯌꯥꯝꯅ ꯅꯨꯡꯉꯥꯏꯕ ꯄꯨꯟꯁꯤ ꯑꯃꯗ ꯂꯦꯟꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫